ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯁꯤꯃꯥ ꯉꯥꯁꯦꯞꯄꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯃꯇꯝ ꯑꯃꯗ ꯈꯨꯜ ꯑꯃꯗ ꯌꯥꯝꯅ ꯂꯨꯅ ꯇꯤꯟꯅꯕꯤ ꯃꯇꯥ ꯑꯅꯤ ꯂꯩꯔꯝꯃꯤ꯫ ꯃꯇꯥ ꯑꯅꯤꯗꯨꯒꯤ ꯃꯤꯡꯗꯤ ꯂꯥꯏꯖ ꯑꯃꯗꯤ ꯏꯔꯤꯛ꯫ ꯃꯈꯣꯏ ꯑꯅꯤꯁꯤ ꯃꯁꯛꯁꯨ ꯂꯣꯏꯅ ꯐꯖꯔꯝꯃꯤ꯫ ꯌꯨꯝꯁꯨ ꯊꯪꯅꯅ ꯂꯩꯃꯤꯟꯅꯔꯝꯃꯤ꯫ ꯂꯥꯏꯖꯒꯤ ꯃꯄꯥ ꯇꯣꯂꯦꯟꯒ ꯏꯔꯤꯛꯀꯤ ꯃꯄꯥ ꯑꯉꯧꯒꯁꯨ ꯌꯥꯝ ꯂꯨꯅ ꯇꯤꯟꯅꯔꯝꯃꯤ꯫ ꯃꯈꯣꯏ ꯑꯅꯤ ꯁꯥꯒꯩꯗꯤ ꯄꯨꯟꯗꯦ꯫ ꯂꯥꯏꯖꯒꯤ ꯃꯃꯥꯒꯤ ꯃꯃꯤꯡꯅ ꯊꯝꯕꯥꯜ ꯀꯧꯔꯝꯃꯤ, ꯑꯗꯨꯒ ꯏꯔꯤꯛꯀꯤ ꯃꯃꯥꯒꯤ ꯃꯃꯤꯡꯅ ꯁꯅꯥꯔꯩ ꯀꯧꯔꯝꯃꯤ꯫ ꯂꯥꯏꯖꯒ ꯏꯔꯤꯛꯀ ꯄꯤꯛꯂꯤꯉꯩ ꯃꯇꯝꯗꯒꯤ ꯍꯧꯅ ꯌꯥꯝ ꯂꯨꯅ ꯇꯤꯟꯅꯔꯛꯏ꯫ ꯃꯈꯣꯏ ꯑꯅꯤꯅ ꯂꯨꯅ ꯇꯤꯟꯅꯕꯗꯨ ꯎꯕꯗ ꯈꯨꯜ ꯑꯗꯨꯗ ꯂꯩꯔꯤꯕ ꯃꯤꯁꯤꯡ ꯑꯗꯨꯅ ꯀꯂꯛꯅ ꯁꯣꯟꯅꯔꯝꯃꯤ꯫ ꯂꯥꯏꯖꯒ ꯏꯔꯤꯛꯀꯁꯤ ꯃꯊꯣꯡꯁꯨ ꯀꯌꯥ ꯆꯥꯔꯝꯗꯦ꯫ ꯏꯔꯤꯛꯇꯨ ꯂꯥꯏꯖꯍꯣꯏꯗ ꯂꯥꯛꯂꯝꯃꯤ꯫ ꯂꯥꯏꯖꯗꯨ ꯆꯥꯛ ꯊꯣꯡꯅꯕ ꯇꯧꯗꯨꯅ ꯂꯩꯔꯝꯃꯤ꯫ ꯏꯔꯤꯛꯅ ꯂꯥꯏꯖꯗ ꯌꯦꯡꯗꯨꯅ, "ꯏꯇꯥ, ꯃꯅꯤꯡꯒꯤ ꯂꯧꯈꯣꯡꯗ ꯏꯟ ꯆꯤꯡꯕ ꯃꯤ ꯌꯥꯝ ꯆꯠꯈꯤꯌꯦ꯫ ꯑꯩꯈꯣꯏꯅꯤꯁꯨ ꯃꯅꯤꯡꯒꯤ ꯂꯧꯈꯣꯡꯗ ꯏꯟ ꯆꯤꯡꯉꯨꯁꯤ꯫" "ꯏꯇꯥ, ꯏꯃꯥꯅ ꯆꯥꯛ ꯊꯣꯡꯉꯨ ꯍꯥꯏꯅ ꯍꯥꯏꯔꯝꯃꯤ꯫ ꯏꯃꯥꯁꯨ ꯀꯩꯊꯦꯜ ꯆꯠꯀꯅꯤ ꯍꯥꯏꯗꯨꯅ ꯆꯠꯈꯤ꯫" "ꯏꯁ, ꯑꯗꯨꯒꯤꯕꯨ ꯑꯩꯈꯣꯏ ꯏꯃꯥꯅ ꯆꯥꯛ ꯊꯣꯡꯕꯗ ꯅꯣꯏꯒꯤꯁꯨ ꯆꯥꯛ ꯍꯥꯞꯄꯨꯅ ꯀꯣꯛ ꯍꯥꯏꯈ꯭ꯔꯒ ꯂꯣꯏꯔꯦ꯫ ꯂꯥꯛꯑꯣ, ꯃꯤꯅ ꯉꯥ ꯂꯣꯏꯅ ꯐꯥꯗꯣꯛꯑꯝꯕ ꯇꯥꯔꯦ꯫ ꯑꯩꯗꯤ ꯏꯟ ꯍꯥꯡꯒꯦꯟꯒ ꯂꯣꯏꯅ ꯄꯨꯔꯛꯂꯕꯅꯤ꯫" "ꯉꯥꯏꯈꯣꯍꯦ, ꯆꯦꯡ ꯄꯤꯔꯝꯈꯤꯁꯤ꯫" "ꯀꯩꯒꯤ ꯆꯦꯡꯅꯣ? ꯇꯥꯅꯤꯡꯗꯦꯀꯣ꯫ ꯑꯩ ꯏꯃꯥꯗ ꯍꯥꯏꯔꯨꯈꯤꯒꯦ꯫ ꯅꯪꯁꯨ ꯏꯟꯒ ꯍꯥꯡꯒꯦꯟꯒ ꯄꯨꯊꯣꯛꯑꯝꯃꯨꯀꯣ꯫" ꯑꯁꯤ ꯍꯥꯏꯔꯝꯂꯒ ꯏꯔꯤꯛꯇꯨ ꯆꯠꯈꯤꯔꯝꯃꯤ꯫ ꯏꯔꯤꯛꯅ ꯃꯃꯥꯗ ꯂꯥꯏꯖꯍꯣꯏꯒꯤꯁꯨ ꯆꯥꯛ ꯍꯥꯞꯄꯨ ꯍꯥꯏꯅ ꯍꯥꯏꯔꯝꯃꯤ꯫ ꯂꯥꯏꯖꯒ ꯏꯔꯤꯛꯀꯗꯨ ꯂꯧꯈꯣꯡ ꯇꯝꯅ ꯆꯠꯈꯤꯔꯝꯃꯤ꯫ ꯂꯧꯈꯣꯡ ꯌꯧꯔꯗꯨꯅ ꯃꯐꯝ ꯆꯥꯕ ꯑꯃ ꯌꯦꯡꯗꯨꯅ ꯏꯟ ꯊꯥꯔꯝꯃꯤ꯫ ꯂꯥꯏꯖꯒꯤꯗꯤ ꯉꯥ ꯌꯥꯝꯅ ꯐꯥꯔꯝꯃꯤ, ꯑꯗꯨꯕꯨ ꯏꯔꯤꯛꯇꯤ ꯉꯥ ꯐꯥꯔꯝꯗꯦ꯫ ꯏꯔꯤꯛ ꯍꯟꯗꯛꯃꯨꯛꯁꯨ ꯏꯟ ꯁꯣꯜꯂꯝꯃꯤ, ꯑꯗꯨꯕꯨ ꯉꯥ ꯂꯛꯂꯝꯗꯦ꯫ ꯏꯔꯤꯛꯇꯨ ꯁꯨꯛꯇꯣꯛꯇꯨꯅ, "ꯑꯩꯒꯤ ꯉꯁꯤꯒꯤ ꯗꯥꯎꯁꯤꯕꯨ ꯀꯩ ꯗꯥꯎꯅꯣ? ꯉꯥ ꯑꯝꯇ ꯐꯥꯗꯦꯃꯤ꯫" ꯂꯥꯏꯖꯅ, "ꯑꯩꯒꯤ ꯏꯟꯐꯝ ꯑꯁꯤꯗ ꯁꯣꯜꯂꯒ ꯑꯃꯨꯛ ꯌꯦꯡꯉꯣ꯫" ꯑꯁꯤ ꯍꯥꯏꯗꯨꯅ ꯏꯔꯤꯛꯀ ꯂꯥꯏꯖꯒ ꯏꯟꯐꯝ ꯑꯣꯟꯅꯔꯝꯃꯤ꯫ ꯑꯗꯨ ꯑꯣꯏꯔꯕꯁꯨ ꯏꯔꯤꯛꯇꯨ ꯉꯥ ꯐꯥꯔꯝꯗꯦ꯫ "ꯁꯤꯗ ꯊꯥꯔꯁꯨ ꯐꯥꯗꯦꯕ꯫ ꯑꯩꯅ ꯁꯥꯎꯔꯛꯇꯅ ꯍꯪꯒꯦꯟꯒ ꯂꯣꯏ ꯊꯨꯗꯦꯛꯀꯅꯤ꯫" ꯏꯔꯤꯛꯇꯣ ꯉꯥ ꯐꯥꯗꯕꯒꯤ ꯃꯇꯣꯝꯇ ꯏꯁꯧ ꯄꯪꯂꯥꯡꯗ ꯂꯥꯡꯂꯝꯃꯤ꯫ ꯂꯥꯏꯖꯗꯤ ꯉꯥ ꯌꯥꯝꯅ ꯐꯥꯔꯝꯃꯤ꯫ ꯏꯔꯤꯛꯇꯤ ꯉꯁꯥꯡ ꯈꯔ ꯐꯥꯕꯗꯒꯤ ꯍꯦꯟꯅ ꯐꯥꯔꯝꯗꯦ꯫ ꯊꯝꯕꯥꯜꯗꯣ ꯀꯩꯊꯦꯜꯗꯒꯤ ꯍꯜꯂꯛꯂꯝꯃꯤ꯫ ꯊꯝꯕꯥꯜ ꯃꯆꯥꯅꯨꯄꯤꯕꯨ ꯀꯧꯔꯝꯃꯤ ꯊꯪꯅꯕꯗꯒꯤ ꯁꯅꯥꯔꯩꯅ꯫ "ꯊꯝꯕꯥꯜ, ꯅꯆꯥꯅꯨꯄꯤꯒ ꯏꯆꯥꯅꯨꯄꯤꯒꯗꯣ ꯅꯈꯣꯡꯗ ꯏꯟ ꯊꯥꯔꯨꯅꯤꯗꯅ ꯆꯠꯈꯤꯕꯅꯤ꯫ ꯆꯥꯛꯁꯨ ꯑꯩꯈꯣꯏꯗ ꯑꯣꯏꯅ ꯍꯥꯞꯂꯕꯅꯤ꯫ ꯉꯁꯤꯗꯤ ꯑꯩꯈꯣꯏ ꯄꯨꯟꯅ ꯆꯥꯔꯁꯤ꯫ ꯀꯌꯥꯗ ꯃꯊꯣꯡ ꯆꯥꯗ꯭ꯔꯤꯕ ꯑꯉꯥꯡꯅꯣꯅꯦ? ꯅꯣꯡ ꯃꯔꯛꯁꯤꯗ ꯁꯣꯏꯗꯅ ꯅꯥꯕ ꯇꯥꯔꯤꯅꯦ ꯃꯣꯏ ꯑꯅꯤꯕꯨ꯫ ꯑꯩꯅꯗꯤ ꯆꯠꯈꯤꯅꯨ ꯍꯥꯏꯗꯅ ꯍꯥꯏꯕꯅꯤ, ꯅꯝꯗꯅ ꯆꯠꯈ꯭ꯔꯤꯕꯅꯤ꯫ ꯑꯗꯣ ꯊꯝꯕꯥꯜ, ꯏꯆꯥ ꯑꯅꯤꯅ ꯅꯨꯡꯁꯤꯅ ꯇꯤꯟꯅꯕꯁꯤ ꯎꯕꯗ ꯑꯩꯗꯤ ꯌꯥꯝ ꯍꯔꯥꯎꯏ꯫ ꯍꯌꯦꯡꯋꯥꯏ ꯐꯥꯎꯕ ꯑꯁꯨꯃꯥꯏꯅ ꯁꯨꯝ ꯅꯨꯡꯁꯤꯅꯔꯕꯗꯤ ꯐꯒꯅꯤ꯫" "ꯐꯅꯤ꯫ ꯑꯗꯣ ꯁꯅꯥꯔꯩ, ꯏꯆꯥ ꯑꯅꯤꯒꯤ ꯃꯇꯧꯁꯤ ꯎꯔꯒ ꯅꯍꯥꯟꯋꯥꯏ ꯑꯩꯈꯣꯏꯅ ꯂꯩꯁꯥꯔꯤꯉꯩ ꯇꯧꯔꯛꯄꯗꯣ ꯅꯤꯡꯁꯤꯡꯉꯛꯄꯅ꯫" ꯁꯅꯥꯔꯩ ꯅꯣꯛꯂꯒ, "ꯑꯩꯁꯨ ꯅꯤꯡꯁꯤꯡꯂꯤꯕꯅꯤ꯫ ꯃꯇꯝꯗꯣ ꯅꯨꯡꯁꯨ ꯅꯨꯡꯉꯥꯏꯕꯅꯤ꯫ ꯑꯩꯈꯣꯏ ꯑꯅꯤꯁꯨ ꯉꯥ ꯐꯥꯕ ꯆꯠꯄꯗꯤ ꯌꯥꯝ ꯄꯥꯝꯂꯛꯄꯅꯤ꯫ ꯈꯨꯔꯥ ꯃꯩꯄꯥꯛꯀꯤ ꯂꯧꯕꯨꯛꯇ ꯉꯥ ꯐꯥꯔꯤꯅꯤ ꯍꯥꯏꯗꯅ ꯐꯥꯔꯒ ꯃꯤꯒꯤ ꯂꯧꯕꯨꯛ ꯅꯩꯈꯥꯏꯔꯝꯕꯒꯤ ꯋꯥ ꯊꯣꯛꯄꯗꯣ, ꯃꯇꯝꯁꯦ ꯍꯧꯈꯤꯕ ꯈꯪꯍꯧꯗꯦꯀꯣ꯫" "ꯈꯪꯍꯧꯗꯦꯕꯣ꯫ ꯊꯥꯏꯅꯒꯤ ꯃꯇꯝꯗꯣ ꯑꯃꯨꯛ ꯍꯟꯖꯤꯜꯂꯛꯂꯕꯗꯤ ꯅꯨꯡꯉꯥꯏꯅꯤ꯫" ꯑꯁꯨꯝꯅ ꯊꯝꯕꯥꯜꯒ ꯁꯅꯥꯔꯩꯒꯗꯣ ꯍꯧꯈ꯭ꯔꯕ ꯋꯥꯔꯤꯁꯤꯡ ꯑꯗꯨ ꯑꯃꯨꯛ ꯅꯧꯍꯧꯅꯅ ꯅꯤꯡꯁꯤꯡꯗꯨꯅ ꯋꯥꯔꯤ ꯁꯥꯟꯅꯔꯝꯃꯤ꯫ ꯂꯥꯏꯖꯒ ꯏꯔꯤꯛꯀꯁꯨ ꯃꯌꯨꯝꯗ ꯀꯥꯔꯛꯂꯤ꯫ ꯏꯔꯤꯛꯇꯤ ꯉꯥ ꯌꯥꯝꯅ ꯐꯥꯔꯝꯗꯦ꯫ ꯂꯥꯏꯖꯗꯤ ꯉꯥ ꯌꯥꯝꯅ ꯐꯥꯔꯝꯃꯤ꯫ ꯂꯥꯏꯖꯅ ꯏꯔꯤꯛꯇ ꯑꯁꯨꯝꯅ ꯍꯥꯏꯔꯝꯃꯤ, "ꯏꯇꯥ, ꯑꯩꯒꯤ ꯉꯥꯁꯦ ꯑꯩꯈꯣꯏꯅꯤ ꯇꯪꯈꯥꯏ ꯇꯪꯈꯥꯏ ꯌꯦꯟꯅꯔꯁꯤ꯫" "ꯏꯇꯥ, ꯌꯥꯔꯅꯤ꯫ ꯏꯇꯥꯅ ꯋꯥꯅꯈꯩ ꯐꯥꯔꯒ ꯌꯦꯟꯅꯗ꯭ꯔꯁꯨ ꯑꯩꯁꯨ ꯆꯥꯕ ꯌꯥꯎꯗꯣꯏꯁꯤꯗꯤ꯫" "ꯏꯇꯥ, ꯌꯥꯗꯦ꯫ ꯑꯩꯈꯣꯏꯗ ꯆꯥꯔꯁꯨ ꯏꯃꯥꯒ ꯄꯥꯕꯒꯤꯒ ꯈꯔ ꯄꯨꯈꯣꯕꯁꯦ꯫" ꯂꯥꯏꯖꯅ ꯌꯥꯗꯕꯗꯒꯤ ꯂꯥꯏꯖꯅ ꯐꯥꯔꯤꯕ ꯉꯥ ꯑꯗꯨ ꯇꯪꯈꯥꯏ ꯇꯪꯈꯥꯏ ꯌꯦꯟꯅꯔꯝꯃꯤ꯫ ꯃꯈꯣꯏ ꯑꯅꯤꯁꯨ ꯌꯨꯝꯗ ꯍꯜꯂꯛꯂꯝꯃꯤ꯫ ꯌꯨꯝ ꯌꯧꯕꯒ ꯏꯔꯤꯛꯅ ꯃꯃꯥꯗ ꯂꯥꯏꯖ ꯃꯈꯣꯏ ꯑꯅꯤꯒꯤ ꯆꯥꯅꯕ ꯆꯥꯛ ꯊꯤꯌꯨ ꯍꯥꯏꯗꯨꯅ ꯍꯥꯏꯔꯝꯃꯤ꯫ ꯁꯅꯥꯔꯩꯁꯨ ꯃꯆꯥ ꯑꯅꯤꯒꯤ ꯆꯥꯛ ꯊꯤꯕꯤꯔꯝꯃꯤ꯫ ꯃꯈꯣꯏ ꯑꯅꯤꯗꯨ ꯄꯨꯈꯝ ꯑꯃꯗ ꯄꯨꯂꯞ ꯆꯥꯛꯇꯨ ꯆꯥꯔꯤ꯫ ꯁꯅꯥꯔꯩ ꯇꯨꯡꯒꯣꯜꯗ ꯌꯥꯎꯔꯤꯕ ꯉꯥꯗꯨ ꯌꯦꯡꯗꯨꯅ, "ꯉꯥꯁꯤꯗꯤ ꯑꯣꯟꯊꯣꯛꯅꯕꯨ ꯌꯥꯝꯈ꯭ꯔꯦꯗ꯫ ꯂꯥꯏꯖ, ꯅꯪꯒꯤꯗꯤ ꯉꯥ ꯀꯌꯥꯝ ꯐꯥꯔꯛꯀꯦ?" "ꯃꯥ, ꯑꯩꯒꯤꯁꯨ ꯏꯇꯥ ꯏꯔꯤꯛꯀ ꯆꯞ ꯃꯥꯟꯅꯅ ꯐꯥꯏꯌꯦ꯫" "ꯑꯣ, ꯐꯔꯦ꯫ ꯆꯥꯛꯇꯨ ꯆꯥꯊꯣꯛꯑꯣ꯫ ꯆꯥꯛꯇꯨ ꯑꯣꯛꯇ꯭ꯔꯁꯨꯅꯦ, ꯏꯃꯥꯗ ꯍꯦꯛꯇ ꯍꯥꯏꯔꯛꯎ꯫ ꯆꯐꯨꯗ ꯆꯥꯛ ꯃꯌꯥꯝ ꯑꯃ ꯂꯩꯍꯧꯔꯤ꯫" "ꯍꯣꯏ, ꯏꯃꯥ꯫" ꯂꯥꯏꯖꯒ ꯏꯔꯤꯛꯀꯗꯨ ꯆꯥꯛ ꯇꯣꯛꯂꯗꯨꯅ ꯀꯣꯜ ꯂꯨꯈꯥꯛ ꯐꯦꯡꯗꯣꯛꯂꯝꯂꯒ ꯈꯨꯜꯒꯤ ꯂꯝꯄꯥꯛꯇ ꯂꯥꯛꯂꯝꯃꯤ꯫ ꯑꯉꯥꯡ ꯃꯌꯥꯝ ꯁꯥꯟꯅꯔꯤꯕꯗꯨ ꯌꯦꯡꯂꯝꯃꯤ ꯂꯥꯏꯖꯅ꯫ "ꯏꯇꯥ, ꯑꯩꯈꯣꯏ ꯑꯅꯤꯁꯨ ꯑꯉꯥꯡꯁꯤꯡꯅ ꯁꯥꯟꯅꯔꯤꯕꯁꯦ ꯌꯥꯎꯔꯨꯁꯤꯔꯥ? ꯃꯈꯣꯏꯅ ꯁꯥꯟꯅꯔꯤꯕꯁꯦ ꯌꯥꯝ ꯅꯨꯡꯉꯥꯏꯗꯧ ꯃꯥꯜꯂꯤ꯫ ꯌꯥꯎꯔꯨꯁꯤ ꯏꯇꯥ꯫" ꯃꯈꯣꯏ ꯑꯅꯤꯗꯨ ꯑꯉꯥꯡꯁꯤꯡꯅ ꯁꯥꯟꯅꯔꯤꯕ ꯑꯗꯨꯗ ꯂꯥꯛꯇꯨꯅ ꯃꯈꯣꯏ ꯑꯅꯤꯁꯨ ꯁꯥꯟꯅꯕ ꯌꯥꯎꯒꯦ ꯍꯥꯏꯗꯨꯅ ꯍꯥꯏꯔꯝꯃꯤ꯫ ꯑꯉꯥꯡ ꯑꯃꯅ, "ꯏꯆꯦ ꯂꯥꯏꯖꯥ, ꯏꯆꯦ ꯏꯔꯤꯛ, ꯅꯣꯏꯅꯤ ꯌꯥꯎꯒꯦ ꯍꯥꯏꯗꯤ ꯅꯣꯏꯅꯤ ꯃꯥꯡꯕ ꯇꯥꯕ꯫" "ꯍꯣꯏꯅꯦ, ꯃꯥꯡꯒꯦꯅꯦ꯫" ꯂꯥꯏꯖꯒ ꯏꯔꯤꯛꯀꯅ ꯃꯥꯡꯂꯝꯃꯤ, ꯑꯗꯨꯒ ꯑꯉꯥꯡꯁꯤꯡ ꯑꯗꯨꯅ ꯆꯦꯜꯂꯝꯃꯤ꯫ ꯂꯥꯏꯖꯒ ꯏꯔꯤꯛꯀꯅ ꯑꯉꯥꯡꯁꯤꯡ ꯑꯗꯨꯗ ꯁꯣꯛꯂꯝꯃꯤ꯫ ꯑꯉꯥꯡꯁꯤꯡꯗꯣ ꯑꯃꯨꯛ ꯃꯥꯡꯂꯝꯃꯤ꯫ ꯃꯈꯣꯏꯒꯤ ꯃꯔꯛ ꯑꯗꯨꯗ ꯃꯤꯅꯝ ꯆꯥꯕ ꯑꯉꯥꯡ ꯅꯨꯄꯤ ꯑꯃ ꯌꯥꯎꯔꯝꯃꯤ꯫ ꯃꯃꯤꯡꯅ ꯑꯌꯥꯡꯕꯤ ꯍꯥꯏꯅ ꯀꯧꯔꯝꯃꯤ꯫ ꯑꯌꯥꯡꯕꯤꯅ ꯃꯥꯡꯕ ꯇꯥꯔꯝꯃꯤ꯫ ꯑꯌꯥꯡꯕꯤꯅ ꯂꯥꯏꯖꯗ ꯁꯣꯛꯑꯦ ꯍꯥꯏꯅ ꯍꯥꯏꯖꯤꯜꯂꯝꯃꯤ꯫ ꯂꯥꯏꯖꯥ ꯃꯈ꯭ꯋꯥꯡ ꯃꯦꯠꯇꯨꯅ, "ꯍꯦ, ꯑꯌꯥꯡꯕꯤ! ꯅꯪ ꯑꯩꯉꯣꯟꯗ ꯀꯔꯥꯏ ꯁꯣꯛꯏ? ꯃꯤꯅꯝ ꯆꯥꯒꯅꯨ꯫ ꯃꯤꯅꯝ ꯆꯥꯔꯕꯗꯤ ꯁꯥꯟꯅꯕ ꯌꯥꯎꯍꯜꯂꯣꯏ꯫" ꯑꯌꯥꯡꯕꯤ ꯃꯈꯨꯠ ꯑꯣ ꯃꯁꯥꯋꯣ ꯇꯧꯗꯨꯅ, "ꯑꯩꯅ ꯍꯧꯖꯤꯛ ꯏꯆꯦ ꯂꯥꯏꯖꯗ ꯁꯣꯛꯏꯗꯨꯗꯤ꯫" ꯏꯔꯤꯛꯅ, "ꯀꯌꯥꯗ ꯃꯆꯤꯜ ꯊꯤꯔꯤꯕ ꯑꯉꯥꯡꯅꯣ ꯌꯦꯡꯉꯨꯅꯦ꯫ ꯁꯣꯛꯁꯨ ꯁꯣꯛꯇꯅ ꯃꯁꯦ ꯁꯣꯛꯏ ꯍꯥꯏꯕ ꯉꯝꯃꯤꯅꯦ꯫ ꯑꯉꯥꯡ, ꯍꯌꯦꯡ ꯃꯈꯩ ꯑꯌꯥꯡꯕꯤꯁꯦ ꯅꯈꯣꯏꯒꯤ ꯃꯔꯛꯇ ꯁꯥꯟꯅꯕ ꯌꯥꯎꯍꯟꯕ ꯌꯥꯔꯣꯏ꯫ ꯃꯥ ꯃꯤꯅꯝ ꯌꯥꯝ ꯆꯥꯏ꯫" ꯑꯉꯥꯡ ꯑꯃꯅ, "ꯏꯆꯦ ꯏꯔꯤꯛ, ꯑꯌꯥꯡꯕꯤꯗꯤ ꯑꯗꯨꯝ ꯃꯤꯅꯝ ꯆꯥꯕꯅꯤ꯫ ꯃꯉꯣꯟꯗ ꯁꯣꯛꯂꯁꯨ ꯁꯣꯛꯇꯦ ꯍꯥꯏꯕ ꯉꯝꯕꯅꯤ꯫ ꯃꯆꯤꯟꯁꯨ ꯌꯥꯝ ꯀꯟꯕꯅꯤ꯫ ꯑꯗꯨꯒꯀꯣ, ꯃꯤꯉꯣꯟꯗ ꯈꯨꯠꯆꯤꯟꯅ ꯈꯣꯠꯄꯁꯨ ꯀꯟꯕꯅꯤ꯫ ꯃꯆꯤꯟꯕꯨꯗꯤ ꯌꯥꯝ ꯀꯜꯂꯝꯅꯤ ꯈꯪꯉꯤ꯫ ꯃꯈꯣꯏ ꯃꯃꯥꯗꯣ ꯃꯆꯤꯟ ꯌꯥꯝ ꯀꯟꯕꯅꯤ꯫ ꯈꯨꯜ ꯑꯁꯤꯗ ꯃꯆꯤꯟ ꯀꯟꯕꯗ ꯍꯥꯏꯅꯔꯤꯕ ꯅꯨꯄꯤꯅꯤ꯫ ꯃꯥꯅ ꯄꯣꯛꯄ ꯃꯆꯥꯁꯨ ꯑꯗꯨꯝ ꯃꯆꯤꯟ ꯀꯟꯕ ꯇꯥꯕꯅꯤ꯫ ꯃꯇꯨꯡ ꯃꯥꯅ ꯈꯨꯠꯆꯤꯟꯅ ꯈꯣꯠꯂꯕꯗꯤ ꯅꯣꯏ ꯃꯌꯥꯝ ꯆꯪꯂꯒ ꯐꯨꯗꯠꯂꯨ꯫" "ꯍꯣꯏ, ꯏꯆꯦ ꯏꯔꯤꯛ꯫" ꯑꯌꯥꯡꯕꯤꯅ ꯄꯦꯔꯤ ꯄꯦꯔꯤ ꯇꯧꯗꯨꯅ, "ꯅꯣꯏ ꯈꯪꯅꯤ, ꯑꯩꯈꯣꯏ ꯃꯥꯗ ꯍꯥꯏꯗꯣꯛꯀꯦꯕ ꯅꯣꯏ꯫" ꯂꯥꯏꯖꯅ, "ꯍꯥꯏꯗꯣꯛꯑꯣꯅ, ꯅꯈꯣꯏ ꯅꯃꯥꯗꯣ ꯀꯩꯁꯨ ꯀꯤꯕꯤꯗꯦ꯫" ꯑꯌꯥꯡꯕꯤꯗꯨ ꯃꯃꯥꯗ ꯍꯥꯏꯗꯣꯛꯄ ꯆꯦꯟꯈꯤꯔꯝꯃꯤ꯫ ꯏꯔꯤꯛꯅ, "ꯂꯥꯏꯖꯥ, ꯄꯥꯠꯇ ꯍꯤ ꯇꯣꯡꯗꯨꯅ ꯊꯔꯣ ꯊꯝꯕꯥꯜ ꯊꯝꯆꯦꯠ ꯍꯦꯛꯎꯁꯤꯔꯥ?" "ꯍꯣꯏ, ꯌꯥꯏꯌꯦ, ꯍꯦꯛꯎꯁꯤ꯫" ꯃꯈꯣꯏ ꯑꯅꯤꯗꯨ ꯄꯥꯠ ꯇꯝꯅ ꯆꯠꯈꯤꯔꯝꯃꯤ꯫ ꯑꯌꯥꯡꯕꯤꯗꯨ ꯀꯞꯇꯨꯅ ꯃꯃꯥ ꯑꯁꯪꯕꯤꯒꯤ ꯃꯅꯥꯛꯇ ꯂꯥꯛꯂꯝꯃꯤ꯫ ꯑꯁꯪꯕꯤ ꯃꯀꯣꯛꯇꯨ ꯒꯣꯔꯣ ꯒꯣꯔꯣ ꯍꯣꯠꯇꯨꯅ, "ꯀꯣꯛꯁꯤꯁꯨ ꯇꯨꯝꯗꯕ ꯊꯥ ꯑꯃ ꯐꯥꯔꯦ ꯇꯧꯔꯤꯁꯦ꯫ ꯍꯥꯒꯠꯆꯕꯅꯁꯨ ꯂꯣꯏꯔꯦ ꯇꯧꯔꯤꯁꯦ꯫ ꯑꯩꯈꯣꯏ ꯑꯌꯥꯡꯕꯤꯗꯨꯕꯨ ꯀꯗꯥꯏꯗ ꯂꯩꯕꯖꯥꯠꯅꯣ? ꯃꯥ ꯂꯩꯔꯕꯗꯤ ꯀꯣꯛꯁꯦ ꯑꯝꯇ ꯍꯣꯠꯍꯟꯒꯦꯕꯣ꯫ ꯃꯥꯁꯨ ꯂꯩꯇꯦꯅꯦ ꯇꯧꯔꯤꯁꯦ꯫" ꯑꯁꯨꯝꯅ ꯈꯜꯂꯤꯉꯩ ꯑꯌꯥꯡꯕꯤꯅ ꯀꯞꯇꯨꯅ ꯆꯪꯂꯛꯄꯗꯨ ꯑꯁꯪꯕꯤꯅ ꯎꯔꯝꯃꯤ꯫ ꯑꯁꯪꯕꯤ ꯃꯆꯥꯅꯨꯄꯤꯅ ꯀꯞꯇꯨꯅ ꯆꯪꯂꯛꯄꯗꯨ ꯎꯕꯗ ꯃꯆꯥꯅꯨꯄꯤꯗ ꯌꯦꯡꯗꯨꯅ ꯑꯁꯨꯝꯅ ꯍꯪꯂꯝꯃꯤ꯫ "ꯀꯩꯗꯧꯔꯦ ꯑꯃꯨꯛ ꯀꯞꯂꯤꯕꯗꯨꯅ? ꯀꯅꯥꯒ ꯑꯃꯨꯛ ꯈꯠꯅꯔꯛꯀꯦ? ꯑꯩꯅ ꯅꯪꯉꯣꯟꯗ ꯅꯪꯅ ꯂꯥꯜꯂꯕꯁꯨ, ꯃꯤꯅ ꯂꯥꯜꯂꯁꯨ, ꯃꯤꯅ ꯉꯝꯍꯟꯕ ꯌꯥꯗꯦ ꯅꯪꯉꯣꯟꯗ ꯍꯥꯏꯕ ꯅꯠꯇ꯭ꯔꯕ ꯑꯩꯅ?" ꯑꯌꯥꯡꯕꯤ ꯀꯞꯇꯨꯅ, "ꯏꯃꯥ, ꯏꯆꯦ ꯂꯥꯏꯖꯒ ꯏꯆꯦ ꯏꯔꯤꯛꯀꯅ ꯑꯩꯉꯣꯟꯗ ꯃꯤꯅꯝ ꯆꯥꯏ꯫ ꯍꯌꯦꯡ ꯃꯈꯩ ꯁꯥꯟꯅꯕ ꯌꯥꯎꯍꯟꯒꯅꯨꯅ ꯍꯥꯏꯔꯤꯕ꯫ ꯑꯗꯨꯒꯀꯣ, ꯏꯃꯥ ꯅꯪꯁꯦ ꯆꯤꯟ ꯌꯥꯝ ꯀꯟꯕ ꯅꯨꯄꯤꯅꯤ, ꯈꯨꯜ ꯑꯁꯤꯗ ꯆꯤꯟ ꯀꯟꯕꯗ ꯍꯥꯏꯅꯩꯅ ꯃꯣꯏꯅ ꯍꯥꯏꯕ꯫" ꯃꯌꯨꯝ ꯄꯥꯟꯕ ꯌꯥꯔꯕ ꯃꯈꯣꯏ ꯑꯅꯤꯅ ꯏꯆꯥꯗ ꯁꯥꯟꯅꯕ ꯌꯥꯎꯍꯟꯒꯅꯨ ꯀꯥꯏꯅ ꯍꯥꯏꯔꯤꯕ, ꯑꯗꯨꯒ ꯑꯩꯕꯨꯁꯨ ꯃꯆꯤꯟ ꯀꯟꯕꯗ ꯍꯥꯏꯅꯔꯤꯕꯅꯤ ꯀꯥꯏꯅꯁꯨ ꯍꯥꯏꯕ꯫ ꯈꯪꯅꯤꯡꯗꯅ ꯑꯗꯨꯕꯨꯗꯤ ꯃꯌꯨꯝꯗ ꯆꯠꯇꯨꯅ ꯉꯥꯡꯂꯨꯒꯦꯕ꯫ ꯑꯁꯪꯕꯤꯗꯨ ꯐꯤ ꯑꯃ ꯏꯜꯂꯒ ꯊꯣꯡꯒꯥꯜꯂꯣꯝꯗ ꯁꯥꯎꯅ ꯊꯣꯛꯈꯤ꯫ ꯊꯝꯕꯥꯜꯒ ꯁꯅꯥꯔꯩꯒꯗꯨ ꯐꯧ ꯁꯨꯗꯨꯅ ꯂꯩꯔꯝꯃꯤ꯫ ꯑꯁꯪꯕꯤ ꯊꯣꯡꯒꯥꯜꯂꯣꯝꯗꯒꯤ ꯆꯪꯂꯛꯄꯗꯨ ꯎꯕꯗ ꯁꯅꯥꯔꯩꯅ, "ꯑꯁꯪꯕꯤ, ꯅꯪ ꯂꯥꯛꯂꯤꯗꯅ, ꯅꯪ ꯂꯥꯛꯄꯕꯨ ꯀꯔꯤ ꯍꯥꯏꯒꯦ ꯍꯥꯏꯕꯅꯣ?" ꯑꯁꯪꯕꯤꯅ, "ꯏꯆꯦ ꯑꯅꯤ ꯄꯨꯂꯞ ꯂꯩꯔꯝꯕ ꯌꯥꯝ ꯐꯔꯦ꯫ ꯏꯆꯦ ꯑꯅꯤꯒꯤ ꯏꯆꯥꯅꯨꯄꯤꯗꯨꯅ ꯑꯉꯥꯡ ꯃꯔꯛꯇ ꯁꯥꯟꯅꯕ ꯌꯥꯎꯔꯒ ꯑꯩꯒꯤ ꯏꯆꯥꯅꯨꯄꯤꯕꯨ ꯃꯤꯅꯝ ꯆꯥꯏ, ꯃꯇꯨꯡ ꯃꯅꯥꯎ ꯁꯥꯟꯅꯕ ꯌꯥꯎꯍꯟꯕ ꯌꯥꯔꯣꯏ ꯍꯥꯏꯗꯅ ꯍꯥꯏꯔꯝꯃꯤ ꯍꯥꯏ꯫ ꯑꯗꯨꯗꯁꯨ ꯅꯠꯇꯅ ꯑꯩꯕꯨꯁꯨ ꯆꯤꯟ ꯌꯥꯝꯅ ꯀꯟꯕꯤꯅꯤ, ꯈꯨꯜ ꯑꯁꯤꯗ ꯃꯆꯤꯟ ꯀꯟꯕꯗ ꯍꯥꯏꯅꯔꯤꯕꯅꯤ ꯀꯥꯏꯅ ꯍꯥꯏꯌꯦꯌꯦ꯫ ꯑꯩꯒꯤ ꯏꯆꯥꯅꯨꯄꯤꯅ ꯇꯝꯃꯤ꯫" ꯁꯅꯥꯔꯩꯅ, "ꯑꯁꯪꯕꯤ, ꯑꯗꯨꯒꯤ ꯑꯣꯏꯔꯦ ꯅꯪꯅ ꯑꯗꯨꯛ ꯊꯤꯅ ꯁꯥꯎꯔꯤꯕꯗꯨꯗꯤ꯫ ꯁꯥꯎꯒꯅꯨ, ꯁꯥꯎꯒꯅꯨ꯫ ꯑꯉꯥꯡ ꯑꯅꯤꯗꯣ ꯃꯉꯥꯎ ꯊꯤ ꯍꯥꯏꯕ ꯅꯪꯅ ꯍꯦꯟꯅ ꯈꯪꯂꯤꯕꯗꯨꯅꯤ꯫ ꯏꯆꯦ ꯑꯅꯤꯒꯤ ꯏꯆꯥꯅꯨꯄꯤꯗꯣ ꯈꯔ ꯋꯥꯔꯛꯄꯤꯌꯨ, ꯅꯠꯇ꯭ꯔꯕꯗꯤ ꯑꯐꯕ ꯑꯣꯏꯔꯣꯏ꯫" ꯊꯝꯕꯥꯜ ꯁꯥꯎꯅ, "ꯅꯪꯅ ꯀꯔꯤ ꯇꯧꯗꯣꯏꯕ? ꯍꯥ? ꯏꯆꯥ ꯑꯅꯤꯅ ꯍꯥꯏꯔꯤꯗꯨꯗ ꯀꯔꯤ ꯑꯁꯣꯏꯕ ꯌꯥꯎꯔꯒꯦ? ꯆꯤꯟ ꯀꯜꯂꯤꯕꯨ ꯀꯜꯂꯤ ꯍꯥꯏꯕꯅꯤ, ꯅꯠꯇꯦ ꯅꯪꯕꯨ ꯆꯤꯟ ꯀꯟꯗꯦ ꯍꯥꯏꯒꯦ ꯍꯥꯏꯔꯤꯕ꯭ꯔꯣ?" ꯁꯅꯥꯔꯩꯅ ꯊꯝꯕꯥꯜꯕꯨ ꯊꯦꯝꯂꯝꯃꯤ꯫ "ꯊꯝꯕꯥꯜ, ꯁꯦ, ꯌꯥꯔꯦ ꯇꯣꯛꯂꯣ꯫ ꯑꯁꯪꯕꯤ, ꯌꯥꯔꯦ ꯅꯪꯁꯨ ꯆꯠꯂꯣ꯫ ꯂꯩꯀꯥꯏ ꯃꯃꯥꯡꯗ ꯏꯀꯥꯏꯖꯩ꯫" ꯑꯁꯪꯕꯤ ꯁꯥꯎꯅ, "ꯑꯩꯅ ꯀꯩꯗꯧꯕ ꯉꯝꯒꯦꯗꯣ? ꯌꯦꯡꯉꯨꯀꯣ ꯅꯣꯏ, ꯌꯦꯡꯉꯨ꯫" ꯑꯁꯤ ꯍꯥꯏꯔꯝꯂꯒ ꯑꯁꯪꯕꯤꯗꯨ ꯆꯠꯈꯤꯔꯝꯃꯤ꯫ ꯊꯝꯕꯥꯜꯅ, "ꯀꯌꯥꯗ ꯎꯁꯤꯠꯇ꯭ꯔꯤꯕꯅꯣ ꯌꯦꯡꯉꯨꯅꯦ꯫ ꯃꯤꯒꯤ ꯃꯌꯨꯝꯗ ꯂꯥꯛꯂꯒ ꯑꯩꯅ ꯉꯁꯤ ꯁꯥꯎꯔꯛꯇꯅ ꯇꯥꯟꯅꯔꯒ ꯃꯁꯝ ꯑꯁꯤ ꯐꯣꯏꯔꯨꯅꯤꯀꯣ꯫" "ꯌꯥꯔꯦ ꯇꯣꯛꯑꯣ, ꯀꯩꯗꯧꯔꯒꯦ ꯊꯝꯕꯥꯜ? ꯁꯣꯅꯣ ꯆꯨꯕꯤꯁꯤꯒ ꯃꯥꯟꯅꯕ ꯍꯧꯅꯗꯦ꯫" ꯑꯁꯨꯝꯅ ꯋꯥꯔꯤ ꯁꯥꯟꯅꯔꯝꯃꯤ꯫ ꯂꯥꯏꯖꯒ ꯏꯔꯤꯛꯀꯗꯨ ꯄꯥꯠꯇꯒꯤ ꯊꯔꯣ ꯊꯝꯕꯥꯜ ꯊꯝꯆꯦꯠ ꯃꯌꯥꯝ ꯑꯃ ꯍꯦꯛꯇꯨꯅ ꯀꯥꯔꯛꯂꯝꯃꯤ꯫ ꯃꯈꯣꯏ ꯑꯅꯤ ꯑꯁꯨꯝ ꯂꯥꯛꯄꯗ ꯂꯩꯕꯥꯛ ꯑꯗꯨꯒꯤ ꯔꯥꯖꯀꯨꯃꯥꯔ ꯄꯥꯔꯤꯒ ꯊꯦꯡꯅꯔꯝꯃꯤ꯫ ꯔꯥꯖꯀꯨꯃꯥꯔ ꯄꯥꯔꯤ ꯂꯥꯟꯃꯤ ꯈꯔꯒ ꯁꯒꯣꯜ ꯊꯧꯗꯨꯅ ꯂꯥꯛꯂꯝꯃꯤ꯫ ꯅꯨꯄꯤ ꯑꯅꯤꯗꯨꯕꯨ ꯎꯕꯗ ꯔꯥꯖꯀꯨꯃꯥꯔꯒꯤ ꯊꯃꯣꯏꯗ ꯅꯨꯄꯤ ꯑꯅꯤꯗꯨꯕꯨ ꯄꯥꯝꯕ ꯐꯥꯎꯔꯝꯃꯤ꯫ ꯂꯥꯏꯖꯒ ꯏꯔꯤꯛꯀꯁꯨ ꯔꯥꯖꯀꯨꯃꯥꯔꯕꯨ ꯎꯕꯗ ꯅꯨꯡꯁꯤꯕ ꯐꯥꯎꯔꯝꯃꯤ꯫ ꯔꯥꯖꯀꯨꯃꯥꯔꯅ ꯈꯜꯂꯤ, "ꯀꯔꯤꯅꯣ? ꯑꯩꯅ ꯅꯨꯄꯤ ꯑꯅꯤꯁꯤꯕꯨ ꯎꯕꯗ ꯃꯈꯣꯏ ꯑꯅꯤꯃꯛꯄꯨ ꯑꯩꯒꯤ ꯊꯃꯣꯏꯁꯤꯅ ꯅꯨꯡꯁꯤꯕ ꯐꯥꯎꯔꯨꯔꯤꯕꯁꯤꯕꯣ? ꯃꯈꯣꯏ ꯑꯅꯤꯃꯛ ꯂꯣꯏꯅꯃꯛ ꯐꯖꯩ꯫ ꯑꯃꯅꯁꯨ ꯍꯦꯟꯗꯦ, ꯑꯃꯅꯁꯨ ꯇꯥꯗꯦ꯫" ꯔꯥꯖꯀꯨꯃꯥꯔ ꯁꯒꯣꯜ ꯊꯧꯕ ꯂꯦꯞꯇꯨꯅ ꯋꯥꯈꯜ ꯈꯟꯗꯨꯅ ꯂꯩꯕꯗꯨꯗ ꯂꯥꯟꯃꯤ ꯑꯃꯅ ꯑꯁꯨꯝꯅ ꯍꯥꯏꯔꯛꯏ, "ꯔꯥꯖꯀꯨꯃꯥꯔ, ꯀꯔꯤ ꯇꯧꯕ ꯌꯥꯎꯔꯕꯒꯦ? ꯁꯒꯣꯜ ꯊꯧꯕ ꯂꯦꯞꯇꯨꯅ ꯃꯐꯝ ꯑꯁꯤꯗ ꯂꯦꯞꯇꯨꯅ ꯂꯩꯔꯕꯗꯤ?" ꯔꯥꯖꯀꯨꯃꯥꯔ ꯑꯗꯨ ꯒ꯭ꯌꯥꯟ ꯂꯥꯛꯏ꯫ ꯔꯥꯖꯀꯨꯃꯥꯔ ꯂꯥꯟꯃꯤꯁꯤꯡ ꯑꯗꯨꯗ ꯌꯦꯡꯗꯨꯅ, "ꯅꯈꯣꯏ ꯃꯐꯝ ꯑꯁꯤꯗ ꯑꯩꯕꯨ ꯉꯥꯏꯗꯨꯅ ꯂꯩꯔꯝꯃꯨ꯫" "ꯐꯒꯅꯤ, ꯔꯥꯖꯀꯨꯃꯥꯔ꯫" ꯔꯥꯖꯀꯨꯃꯥꯔꯗꯨ ꯂꯥꯟꯃꯤ ꯀꯅꯥꯁꯨ ꯌꯥꯎꯗꯅ ꯅꯨꯄꯤ ꯑꯅꯤꯗꯨꯒꯤ ꯃꯅꯥꯛꯇ ꯆꯪꯉꯛꯇꯨꯅ ꯑꯁꯨꯝꯅ ꯍꯥꯏꯔꯝꯃꯤ, "ꯁꯛꯍꯦꯟꯕꯤ ꯑꯅꯤ, ꯅꯈꯣꯏ ꯑꯅꯤꯕꯨ ꯈꯨꯜ ꯑꯁꯤꯗꯒꯤꯔꯥ? ꯃꯤꯡꯅ ꯀꯔꯤ ꯀꯧꯕꯒꯦ?" "ꯔꯥꯖꯀꯨꯃꯥꯔ, ꯑꯩꯒꯤ ꯃꯤꯡꯅ ꯂꯥꯏꯖ, ꯑꯗꯨꯒ ꯏꯇꯥꯁꯤꯒꯤ ꯃꯤꯡꯅ ꯏꯔꯤꯛ ꯍꯥꯏꯅ ꯀꯧꯏ꯫" "ꯅꯈꯣꯏ ꯑꯅꯤꯗꯤ ꯁꯛꯁꯨ ꯌꯥꯝꯅ ꯐꯖꯩ, ꯑꯗꯨꯒ ꯃꯤꯡꯁꯨ ꯌꯥꯝꯅ ꯐꯖꯩ꯫ ꯑꯗꯣ ꯅꯈꯣꯏ ꯑꯅꯤꯅ ꯄꯥꯏꯔꯤꯕ ꯊꯔꯣ ꯊꯝꯕꯥꯜ ꯑꯗꯨꯗꯒꯤ ꯑꯩꯒꯤ ꯑꯄꯥꯝꯕ ꯊꯔꯣ ꯊꯝꯕꯥꯜ ꯑꯃꯃꯝꯇ ꯈꯟꯕ ꯌꯥꯒꯗ꯭ꯔꯥ?" "ꯌꯥꯒꯅꯤ, ꯔꯥꯖꯀꯨꯃꯥꯔꯒꯤ ꯑꯄꯥꯝꯕꯗꯣ ꯈꯟꯕꯤꯌꯨ꯫" ꯔꯥꯖꯀꯨꯃꯥꯔꯗꯣ ꯂꯥꯏꯖꯒ ꯏꯔꯤꯛꯀꯅ ꯄꯥꯏꯔꯤꯕ ꯊꯔꯣ ꯊꯝꯕꯥꯜ ꯑꯗꯨꯗꯒꯤ ꯑꯄꯥꯝꯕ ꯑꯃꯃꯝ ꯈꯜꯂꯝꯃꯤ꯫ ꯔꯥꯖꯀꯨꯃꯥꯔꯗꯣ ꯃꯉꯛꯁꯝꯗ ꯁꯤꯔꯤꯕ ꯁꯅꯥꯒꯤ ꯂꯤꯛ ꯑꯅꯤ ꯑꯗꯨ ꯂꯧꯊꯣꯛꯇꯨꯅ ꯂꯥꯏꯖꯒ ꯏꯔꯤꯛꯀꯗ ꯄꯤꯔꯝꯃꯤ꯫ ꯏꯔꯤꯛꯅ, "ꯔꯥꯖꯀꯨꯃꯥꯔ, ꯀꯔꯤꯒꯤꯅꯣ ꯁꯅꯥꯒꯤ ꯂꯤꯛ ꯑꯁꯤꯕꯨ ꯀꯔꯤꯁꯨ ꯂꯩꯇ꯭ꯔꯕꯤ ꯑꯩꯈꯣꯏ ꯑꯅꯤꯗ ꯄꯤꯕꯤꯔꯤꯕꯗꯤ?" "ꯑꯩꯅ ꯄꯤꯔꯤꯕꯁꯦ ꯅꯈꯣꯏ ꯑꯅꯤꯒꯤ ꯊꯔꯣ ꯊꯝꯕꯥꯜ ꯑꯁꯤꯒꯤ ꯃꯃꯜꯅꯤ꯫" "ꯔꯥꯖꯀꯨꯃꯥꯔ, ꯊꯔꯣ ꯊꯝꯕꯥꯜ ꯑꯁꯤꯒꯤ ꯃꯃꯜ ꯑꯣꯏꯔꯕꯗꯤ ꯑꯩꯈꯣꯏ ꯂꯧꯖꯔꯣꯏ꯫ ꯔꯥꯖꯀꯨꯃꯥꯔꯒꯤ ꯁꯅꯥꯒꯤ ꯂꯤꯛ ꯑꯅꯤꯁꯦ ꯂꯧꯁꯤꯟꯕꯤꯌꯨ, ꯔꯥꯖꯀꯨꯃꯥꯔ꯫" "ꯅꯈꯣꯏ ꯑꯅꯤꯅ ꯋꯥꯈꯩ ꯍꯦꯛꯆꯔꯒ ꯑꯩꯅ ꯂꯦꯝꯅ ꯂꯧꯕꯗꯣ ꯅꯨꯡꯉꯥꯏꯇꯦ꯫ ꯁꯅꯥꯒꯤ ꯂꯤꯛ ꯑꯅꯤꯁꯦ ꯅꯈꯣꯏꯗ ꯊꯝꯖꯤꯜꯂꯨ꯫" ꯑꯁꯤ ꯍꯥꯏꯔꯝꯂꯒ ꯔꯥꯖꯀꯨꯃꯥꯔ ꯑꯗꯨ ꯆꯠꯈꯤꯔꯝꯃꯤ꯫ ꯂꯥꯏꯖꯒ ꯏꯔꯤꯛꯀꯁꯨ ꯔꯥꯖꯀꯨꯃꯥꯔꯅ ꯆꯠꯈꯤꯕꯗꯨꯗ ꯅꯨꯡꯁꯤꯅ ꯌꯦꯡꯗꯨꯅ ꯂꯩꯍꯧꯔꯝꯃꯤ꯫ ꯂꯥꯏꯖ ꯑꯃꯗꯤ ꯏꯔꯤꯛꯀꯤ ꯊꯃꯣꯏꯗ ꯔꯥꯖꯀꯨꯃꯥꯔ ꯄꯥꯔꯤꯕꯨ ꯅꯨꯡꯁꯤꯕꯒꯤ ꯃꯃꯤ ꯇꯥꯔꯝꯃꯤ꯫ ꯑꯗꯨꯕꯨ ꯃꯈꯣꯏ ꯑꯅꯤꯗꯨ ꯑꯃꯅ ꯑꯃꯗ ꯍꯥꯏꯗꯣꯛꯂꯝꯗꯦ꯫ ꯃꯈꯣꯏ ꯑꯅꯤꯗꯨ ꯌꯨꯝꯗ ꯍꯜꯂꯛꯂꯝꯃꯤ꯫ ꯊꯝꯕꯥꯜꯅ, "ꯅꯈꯣꯏ ꯑꯅꯤ ꯍꯜꯂꯛꯂꯦꯗꯅ, ꯏꯃꯥꯅ ꯅꯈꯣꯏ ꯑꯅꯤꯗ ꯑꯉꯥꯡꯒ ꯄꯨꯟꯒꯅꯨ ꯍꯥꯏꯗꯨꯅ ꯀꯌꯥꯔꯛ ꯍꯥꯏꯔꯕ ꯅꯠꯇ꯭ꯔꯣ? ꯑꯉꯥꯡ ꯂꯛꯅꯔꯕꯗꯤ ꯆꯣꯞꯄ ꯐꯪꯕꯅꯤ꯫ ꯑꯍꯜ ꯂꯛꯅꯔꯒ ꯀꯞꯄꯅꯤ ꯍꯥꯏꯕꯁꯤ ꯑꯩꯅ ꯅꯈꯣꯏꯗ ꯍꯥꯏꯔꯕ ꯅꯠꯇ꯭ꯔꯣ?" ꯂꯥꯏꯖꯅ, "ꯃꯥ, ꯀꯩꯗꯧꯔꯒꯦ? ꯂꯥꯛꯄꯗ ꯉꯥꯏꯔꯤ, ꯆꯤꯛꯀꯦ ꯇꯧꯔꯛꯂꯤꯕꯗꯨꯕꯣ?" ꯁꯅꯥꯔꯩꯅ, "ꯅꯗꯣꯝꯆꯥ ꯑꯁꯪꯕꯤꯗꯣ ꯂꯥꯛꯑꯝꯃꯤ꯫ ꯅꯈꯣꯏ ꯑꯅꯤꯅ ꯀꯔꯤ ꯀꯔꯤꯅꯣ ꯍꯥꯏꯌꯦꯗꯅ ꯄꯥꯍꯣꯡꯕ ꯂꯥꯛꯂꯝꯂꯤꯕꯅꯤ꯫ ꯅꯈꯣꯏ ꯑꯅꯤꯕꯨ ꯂꯩꯁꯥꯕꯤꯁꯨ ꯐꯥꯔꯦ, ꯒ꯭ꯌꯥꯟ ꯇꯥꯔꯣ ꯀꯩꯗꯧꯕꯒꯦ?" ꯏꯔꯤꯛꯅ, "ꯏꯃꯥ, ꯑꯩꯈꯣꯏ ꯒ꯭ꯌꯥꯟ ꯌꯥꯝ ꯇꯥꯏꯀꯣ꯫ ꯃꯥꯒꯤ ꯃꯆꯥꯅꯨꯄꯤꯅ ꯃꯤꯅꯝ ꯆꯥꯀꯩ ꯆꯥꯔꯒ ꯑꯃꯨꯛ ꯄꯥꯍꯣꯡꯕ ꯂꯥꯛꯂꯝꯃꯤꯕ꯫ ꯃꯗꯨꯒꯤ ꯅꯨꯄꯤꯗꯣ ꯑꯩꯅ ꯅꯣꯡꯃ ꯁꯥꯎꯔꯛꯄ ꯅꯨꯃꯤꯠꯇ ꯃꯁꯝꯗꯣ ꯂꯣꯏꯅ ꯐꯣꯏꯗꯠꯇꯣꯏꯅꯤ, ꯌꯦꯡꯉꯨꯀꯣ꯫" ꯂꯥꯏꯖꯅ, "ꯏꯇꯥꯈꯣꯏꯅꯤ ꯆꯠꯇꯨꯅ ꯃꯁꯝ ꯐꯣꯏꯔꯨꯁꯤꯔꯥ?" ꯁꯅꯥꯔꯩ ꯃꯆꯥ ꯑꯅꯤꯕꯨ ꯌꯦꯡꯗꯨꯅ ꯆꯩꯔꯛꯏ꯫ "ꯍꯩ, ꯇꯥꯅꯤꯡꯗꯦꯀꯣ ꯅꯣꯏ ꯑꯅꯤ꯫ ꯑꯗꯨꯒꯤ ꯁꯔꯨꯛ ꯇꯨꯔꯦꯜꯗ ꯏꯁꯤꯡ ꯁꯣꯛꯄ ꯆꯠꯂꯨꯁꯣ꯫ ꯈꯨꯠ ꯁꯥ ꯍꯥꯝꯅꯅꯕ ꯏꯁꯤꯡ ꯑꯃꯠꯇ ꯂꯩꯇꯕꯅꯤ꯫" "ꯍꯣꯏ, ꯐꯅꯤ, ꯁꯣꯛꯂꯨꯒꯦ ꯄꯂꯦꯝ꯫" ꯂꯥꯏꯖꯒ ꯏꯔꯤꯛꯀꯗꯨ ꯏꯁꯤꯡ ꯁꯣꯛꯄ ꯆꯠꯈꯤꯔꯝꯃꯤ꯫ ꯂꯥꯏꯖꯒ ꯏꯔꯤꯛꯀ ꯆꯠꯅ ꯆꯠꯅ ꯑꯁꯨꯝꯅ ꯍꯥꯏꯅꯔꯝꯃꯤ꯫ ꯏꯔꯤꯛꯅ, "ꯏꯇꯥ ꯂꯥꯏꯖ, ꯉꯁꯥꯏꯒꯤ ꯔꯥꯖꯀꯨꯃꯥꯔꯗꯣ ꯃꯁꯛ ꯐꯖꯗ꯭ꯔꯥ?" "ꯐꯖꯩꯌꯦ ꯏꯇꯥ, ꯔꯥꯖꯀꯨꯃꯥꯔꯗꯣ ꯑꯩꯒꯤ ꯅꯨꯄꯥ ꯑꯣꯏꯊꯣꯛꯂꯁꯤꯔ ꯈꯪꯗꯦ꯫ ꯏꯇꯥ, ꯑꯩꯗꯤ ꯃꯥ ꯎꯕꯗ ꯄꯨꯡꯉꯥꯎ ꯉꯥꯎꯈ꯭ꯔꯦ꯫" ꯏꯔꯤꯛꯇꯣ ꯃꯥꯅꯁꯨ ꯔꯥꯖꯀꯨꯃꯥꯔꯕꯨ ꯅꯨꯡꯁꯤꯖꯕꯅꯤꯅ ꯂꯥꯏꯖꯅ ꯍꯥꯏꯔꯛꯂꯤꯕꯗꯨ ꯇꯥꯕꯗ ꯃꯊ꯭ꯋꯥꯏ ꯅꯨꯡꯉꯥꯏꯔꯝꯗꯦ꯫ ꯂꯥꯏꯖꯅ ꯔꯥꯖꯀꯨꯃꯥꯔꯕꯨ ꯄꯥꯝꯃꯤ ꯍꯥꯏꯕ ꯏꯔꯤꯛꯁꯨ ꯈꯪꯂꯦ꯫ ꯃꯈꯣꯏ ꯑꯅꯤꯗꯨ ꯏꯁꯤꯡ ꯁꯣꯛꯂꯨꯗꯨꯅ ꯃꯌꯨꯝꯗ ꯀꯥꯔꯛꯏ꯫ ꯂꯥꯏꯖꯗꯤ ꯔꯥꯖꯀꯨꯃꯥꯔꯒꯤ ꯋꯥꯈꯜ ꯈꯟꯗꯨꯅ ꯆꯥꯛ ꯊꯣꯡꯂꯝꯃꯤ꯫ ꯏꯔꯤꯛꯁꯨ ꯔꯥꯖꯀꯨꯃꯥꯔꯕꯨ ꯅꯤꯡꯁꯤꯡꯖꯔꯤ꯫ ꯁꯣꯝꯗ ꯔꯥꯖꯀꯨꯃꯥꯔꯁꯨ ꯂꯥꯏꯖꯒ ꯏꯔꯤꯛꯀꯕꯨ ꯅꯤꯡꯁꯤꯡꯖꯔꯝꯃꯤ꯫ ꯔꯥꯖꯀꯨꯃꯥꯔꯅ ꯂꯥꯏꯖꯒ ꯏꯔꯤꯛꯀꯕꯨ ꯌꯥꯝꯅ ꯅꯨꯡꯁꯤꯔꯝꯃꯤ꯫ ꯔꯥꯖꯀꯨꯃꯥꯔꯗꯣ ꯍꯌꯦꯡ ꯅꯣꯡꯉꯥꯟꯕꯒ ꯂꯥꯏꯖꯒ ꯏꯔꯤꯛ ꯈꯣꯏꯒꯒꯤ ꯈꯨꯜꯗ ꯆꯠꯂꯨꯒꯦ ꯍꯥꯏꯗꯨꯅ ꯈꯜꯂꯝꯃꯤ꯫ ꯃꯊꯪꯒꯤ ꯅꯨꯃꯤꯠꯅꯤ꯫ ꯔꯥꯖꯀꯨꯃꯥꯔꯁꯨ ꯃꯥꯒꯤ ꯁꯒꯣꯜ ꯑꯗꯨ ꯇꯣꯡꯗꯨꯅ ꯀꯣꯅꯨꯡꯗꯒꯤ ꯊꯣꯛꯈꯤꯔꯝꯃꯤ꯫ ꯏꯔꯤꯛꯇꯨ ꯉꯁꯤꯗꯤ ꯂꯥꯏꯖ ꯍꯧꯗꯕꯤ ꯇꯨꯔꯦꯜꯗ ꯏꯁꯤꯡ ꯁꯣꯛꯄ ꯃꯇꯣꯝꯇ ꯆꯠꯂꯝꯃꯤ꯫ ꯂꯥꯏꯖꯁꯨ ꯏꯔꯤꯛꯀꯤ ꯃꯅꯥꯛꯇ ꯂꯥꯛꯂꯝꯃꯤ꯫ ꯁꯅꯥꯔꯩꯅ, "ꯂꯥꯏꯖ, ꯅꯇꯥꯗꯨ ꯇꯨꯔꯦꯜꯗ ꯏꯁꯤꯡ ꯁꯣꯛꯄ ꯆꯠꯈꯤꯕꯅꯤ꯫" ꯂꯥꯏꯖ ꯁꯅꯥꯔꯩꯅ ꯍꯥꯏꯔꯛꯂꯤꯕ ꯋꯥꯗꯨ ꯇꯥꯕꯗ ꯉꯛꯄ ꯐꯥꯎꯔꯝꯃꯤ꯫ ꯃꯔꯝꯗꯤ ꯏꯔꯤꯛ ꯅꯣꯡꯃꯇ ꯂꯥꯏꯖ ꯌꯥꯎꯗꯅ ꯇꯨꯔꯦꯜꯗ ꯏꯁꯤꯡ ꯁꯣꯛꯄ ꯆꯠꯂꯝꯗꯦ꯫ ꯆꯠꯂꯕꯁꯨ ꯂꯥꯏꯖ ꯍꯧꯔꯒ ꯆꯠꯂꯝꯃꯤ꯫ ꯂꯥꯏꯖꯗꯨ ꯇꯨꯔꯦꯜ ꯇꯝꯅ ꯂꯥꯛꯂꯝꯃꯤ꯫ ꯏꯔꯤꯛꯀ ꯔꯥꯖꯀꯨꯃꯥꯔꯒ ꯋꯥꯔꯤ ꯁꯥꯟꯅꯗꯨꯅ ꯂꯩꯔꯤꯕꯗꯨ ꯂꯥꯏꯖꯅ ꯎꯔꯝꯃꯤ꯫ ꯂꯥꯏꯖ ꯎ ꯃꯔꯨꯝ ꯑꯃꯗ ꯂꯣꯠꯇꯨꯅ ꯃꯈꯣꯏ ꯑꯅꯤꯅ ꯁꯥꯟꯅꯔꯤꯕ ꯋꯥꯔꯤ ꯑꯗꯨ ꯇꯥꯔꯝꯃꯤ꯫ ꯏꯔꯤꯛ, ꯉꯁꯤꯗꯤ ꯂꯥꯏꯖ ꯌꯥꯎꯔꯛꯇ꯭ꯔꯕ꯭ꯔꯣ? ꯎꯝ, ꯌꯥꯎꯔꯛꯇ꯭ꯔꯦ꯫ ꯑꯗꯣ ꯏꯔꯤꯛ, ꯑꯩ ꯉꯁꯤꯗꯤ ꯅꯪꯉꯣꯟꯗ ꯀꯩꯅꯣꯝꯇ ꯍꯥꯏꯒꯦ꯫ ꯅꯪ ꯂꯥꯟꯅꯗꯤ ꯈꯟꯒꯅꯨ꯫ ꯅꯪꯕꯨ ꯑꯍꯥꯟꯕ ꯎꯕ ꯅꯨꯃꯤꯠ ꯑꯗꯨꯗꯒꯤ ꯑꯩꯅ ꯅꯪꯕꯨ ꯅꯨꯡꯁꯤꯔꯨꯔꯦ꯫ ꯏꯔꯤꯛ ꯔꯥꯖꯀꯨꯃꯥꯔꯅ ꯍꯥꯏꯔꯛꯂꯤꯕꯗꯨ ꯇꯥꯕꯗ ꯌꯥꯝꯅ ꯍꯔꯥꯎꯔꯝꯃꯤ꯫ ꯂꯥꯏꯖꯗꯤ ꯔꯥꯖꯀꯨꯃꯥꯔꯒꯤ ꯋꯥꯗꯨ ꯇꯥꯕꯗ ꯂꯥꯏꯖꯒꯤ ꯊꯃꯣꯏ ꯃꯆꯦꯠ ꯇꯥꯅ ꯀꯥꯏꯔꯝꯃꯤ꯫ ꯏꯔꯤꯛꯅ, ꯑꯩꯁꯨ ꯔꯥꯖꯀꯨꯃꯥꯔꯕꯨ ꯑꯍꯥꯟꯕ ꯎꯖꯕ ꯅꯨꯃꯤꯠ ꯑꯗꯨꯗꯒꯤ ꯔꯥꯖꯀꯨꯃꯥꯔꯕꯨ ꯂꯣꯟꯅ ꯅꯨꯡꯁꯤꯖꯈ꯭ꯔꯦ꯫ ꯃꯈꯣꯏ ꯑꯅꯤꯅ ꯁꯥꯟꯅꯔꯤꯕ ꯋꯥꯔꯤꯗꯨ ꯇꯥꯕꯗ ꯂꯥꯏꯖ ꯃꯃꯤꯠꯇꯒꯤ ꯃꯄꯤ ꯇꯥꯔꯛꯏ꯫ ꯂꯥꯏꯖ ꯃꯈꯨꯠꯇꯨꯅ ꯃꯆꯤꯜ ꯑꯗꯨ ꯃꯦꯟꯗꯨꯅ ꯀꯞꯇꯨꯅ ꯆꯦꯟꯈꯤꯔꯝꯃꯤ꯫ ꯔꯥꯖꯀꯨꯃꯥꯔꯅ ꯋꯥ ꯃꯈꯥ ꯑꯃꯨꯛ ꯇꯥꯔꯛꯏ꯫ ꯑꯗꯨ ꯏꯔꯤꯛ, ꯑꯩ ꯋꯥꯐꯝ ꯑꯃꯠꯇꯒ ꯍꯥꯏꯒꯦ꯫ ꯂꯥꯏꯖꯕꯨꯁꯨ ꯑꯩꯅ ꯊꯃꯣꯏ ꯁꯦꯡꯅ ꯅꯨꯡꯁꯤ꯫ ꯅꯈꯣꯏ ꯑꯅꯤꯕꯨ ꯑꯩꯅ ꯑꯍꯥꯟꯕ ꯎꯕ ꯃꯤꯀꯨꯞ ꯑꯗꯨꯗꯒꯤ ꯅꯈꯣꯏ ꯑꯅꯤꯕꯨ ꯅꯨꯡꯁꯤꯕꯗꯨꯃꯛ ꯐꯥꯎꯈ꯭ꯔꯦ꯫ ꯏꯔꯤꯛ ꯔꯥꯖꯀꯨꯃꯥꯔꯒꯤ ꯋꯥꯗꯨ ꯇꯥꯕꯗ ꯂꯥꯏꯖꯗ ꯁꯥꯎꯅꯤꯡꯕ ꯐꯥꯎꯔꯝꯃꯤ꯫ ꯑꯗꯨꯕꯨ ꯔꯥꯖꯀꯨꯃꯥꯔꯒꯤ ꯃꯃꯥꯡꯗꯗꯤ ꯎꯠꯊꯣꯛꯂꯝꯗꯦ꯫ ꯉꯥꯏꯍꯥꯛ ꯋꯥꯔꯤ ꯋꯥꯇꯥꯏ ꯁꯥꯟꯅꯗꯨꯅ ꯔꯥꯖꯀꯨꯃꯥꯔꯁꯨ ꯆꯠꯈ꯭ꯔꯦ꯫ ꯏꯔꯤꯛꯅ ꯑꯁꯨꯝꯅ ꯈꯜꯂꯤ, "ꯑꯇꯩ ꯄꯣꯠꯇ ꯏꯇꯥ ꯂꯥꯏꯖꯒ ꯑꯩꯒ ꯌꯦꯟꯅꯔꯕꯁꯨ ꯔꯥꯖꯀꯨꯃꯥꯔꯕꯨ ꯏꯇꯥ ꯂꯥꯏꯖꯒ ꯑꯩꯒ ꯌꯦꯟꯅꯕꯗꯤ ꯑꯩ ꯉꯝꯂꯣꯏ꯫ ꯑꯗꯨꯅ ꯉꯁꯤꯗꯒꯤ ꯑꯩ ꯏꯇꯥ ꯂꯥꯏꯖꯒ ꯄꯨꯜꯂꯔꯣꯏ꯫ ꯔꯥꯖꯀꯨꯃꯥꯔꯒꯤ ꯊꯃꯣꯏꯗ ꯂꯩꯔꯤꯕ ꯂꯥꯏꯖꯒꯤ ꯅꯨꯡꯁꯤꯕꯗꯣ ꯑꯩ ꯃꯥꯡꯍꯟꯗꯕ ꯌꯥꯗꯦ꯫ ꯔꯥꯖꯀꯨꯃꯥꯔꯗꯤ ꯑꯩ ꯈꯛꯇꯒꯤ ꯑꯣꯏꯒꯗꯕꯅꯤ, ꯑꯇꯣꯞꯄ ꯀꯅꯥꯒꯤꯁꯨ ꯑꯣꯏꯕ ꯌꯥꯔꯣꯏ꯫" ꯑꯁꯤ ꯈꯟꯗꯨꯅ ꯏꯔꯤꯛꯇꯨ ꯏꯁꯤꯡ ꯁꯣꯛꯇꯨꯅ ꯃꯌꯨꯝꯗ ꯀꯥꯔꯛꯏ꯫ ꯁꯅꯥꯔꯩꯅ, "ꯅꯇꯥ ꯂꯥꯏꯖꯗꯣ ꯅꯪꯕꯨ ꯍꯪꯕ ꯂꯥꯛꯑꯝꯕꯅꯤꯅꯦ꯫" "ꯏꯃꯥ, ꯑꯩ ꯉꯁꯤꯗꯤ ꯏꯁꯥꯁꯤ ꯅꯨꯡꯉꯥꯏꯇꯦ꯫ ꯉꯥꯏꯍꯥꯛꯇ ꯐꯃꯨꯡꯗ ꯇꯨꯝꯃꯨꯒꯦ꯫ ꯑꯩꯕꯨ ꯍꯧꯗꯣꯛꯄꯤꯔꯛꯀꯅꯨꯀꯣ, ꯏꯃꯥ꯫" ꯑꯁꯤ ꯍꯥꯏꯔꯝꯂꯒ ꯏꯔꯤꯛꯇꯨ ꯐꯃꯨꯡꯗ ꯀꯥꯈꯠꯇꯨꯅ ꯅꯨꯡꯉꯥꯏꯕ ꯋꯥꯈꯜ ꯈꯟꯗꯨꯅ ꯂꯩꯔꯝꯃꯤ꯫ ꯂꯥꯏꯖꯁꯨ ꯃꯥꯒꯤ ꯀꯥꯗ ꯀꯞꯂꯤ, ꯂꯥꯏꯖ ꯃꯄꯤꯗꯨ ꯇꯩꯊꯣꯛꯇꯨꯅ꯫ "ꯀꯔꯤꯒꯤꯅꯣ ꯑꯩꯅ ꯀꯞꯂꯤꯕꯁꯤꯕꯨ? ꯏꯇꯥ ꯏꯔꯤꯛꯀꯤ ꯅꯨꯡꯉꯥꯏꯕꯗꯤ ꯑꯩꯒꯤꯁꯨ ꯅꯨꯡꯉꯥꯏꯕ꯫ ꯑꯩ ꯀꯞꯄ ꯌꯥꯗꯦ꯫" ꯂꯥꯏꯖꯗꯨ ꯃꯃꯤꯠꯇꯒꯤ ꯇꯥꯔꯛꯂꯤꯕ ꯃꯄꯤ ꯑꯗꯨ ꯇꯩꯊꯣꯛꯂꯝꯃꯤ꯫ ꯅꯨꯡꯊꯤꯜꯒꯤ ꯃꯇꯝꯅꯤ, ꯂꯥꯏꯖꯗꯨ ꯏꯔꯤꯛ ꯍꯣꯏꯗ ꯂꯥꯛꯂꯝꯃꯤ꯫ ꯁꯅꯥꯔꯩꯗꯨ ꯋꯥꯏ ꯇꯥꯁꯤꯟꯗꯨꯅ ꯂꯩꯔꯝꯃꯤ ꯂꯥꯏꯖ ꯎꯕꯗ꯫ "ꯂꯥꯏꯖ, ꯅꯇꯥꯗꯨ ꯃꯁꯥ ꯅꯨꯡꯉꯥꯏꯇꯦ ꯍꯥꯏꯗꯅ ꯐꯃꯨꯡꯗ ꯇꯨꯝꯂꯤꯕꯅꯤ꯫" ꯏꯔꯤꯛ ꯃꯁꯥ ꯅꯨꯡꯉꯥꯏꯇꯦ ꯍꯥꯏ ꯍꯥꯏꯕꯗꯨꯗ ꯂꯥꯏꯖꯗꯨ ꯄꯥꯈꯠꯂꯝꯃꯤ꯫ ꯂꯥꯏꯖ ꯏꯔꯤꯛꯀꯤ ꯀꯥꯗ ꯆꯪꯂꯛꯏ꯫ ꯏꯔꯤꯛꯇꯨ ꯇꯨꯝꯕꯗꯤ ꯅꯠꯇꯦ, ꯇꯨꯝꯁꯤꯟꯅꯗꯨꯅ ꯂꯩꯔꯝꯃꯤ꯫ ꯂꯥꯏꯖ ꯀꯥꯡꯈꯜ ꯑꯗꯨ ꯍꯥꯏꯗꯣꯛꯇꯨꯅ ꯏꯔꯤꯛꯄꯨ ꯀꯧꯔꯝꯃꯤ꯫ "ꯏꯇꯥ, ꯏꯇꯥ, ꯇꯥꯕ꯭ꯔꯣ?" ꯏꯔꯤꯛ ꯇꯞꯅ ꯃꯃꯤꯠꯇꯨ ꯄꯥꯡꯊꯣꯔꯛꯏ꯫ "ꯏꯇꯥ, ꯅꯪ ꯂꯥꯛꯏꯔꯣ? ꯐꯃꯨꯡ ꯑꯁꯤꯗ ꯐꯝꯃꯨ꯫" ꯅꯍꯥꯟ ꯃꯈꯩ ꯑꯗꯨꯝꯅ ꯑꯃꯨꯛꯇ ꯍꯥꯏꯗꯕꯗꯨ ꯉꯁꯤ ꯍꯥꯏꯔꯛꯄꯗꯨꯗ ꯂꯥꯏꯖꯗꯨ ꯉꯛꯄ ꯐꯥꯎꯔꯝꯃꯤ꯫ "ꯏꯇꯥ, ꯏꯁꯥ ꯉꯝꯗꯦ ꯍꯥꯏꯕꯗꯨꯕꯨ ꯀꯌꯥꯝ ꯀꯟꯅ ꯉꯝꯗꯕꯅꯣ?" "ꯌꯥꯝ ꯀꯟꯅ ꯉꯝꯗꯕ ꯅꯠꯇꯦ, ꯇꯨꯝꯗꯕꯩꯅꯦ, ꯇꯨꯝꯃꯒ ꯐꯈꯤꯅꯤ꯫ ꯑꯗꯨ ꯏꯇꯥ, ꯑꯩ ꯉꯥꯏꯍꯥꯛꯇ ꯇꯨꯝꯒꯦ, ꯅꯪꯁꯨ ꯆꯠꯂꯣ꯫" ꯂꯥꯏꯖ ꯏꯔꯤꯛꯀꯤ ꯃꯇꯧ ꯑꯗꯨꯗ ꯌꯥꯝꯅ ꯅꯨꯡꯉꯥꯏꯖꯔꯝꯗꯦ꯫ "ꯍꯣꯏ ꯏꯇꯥ, ꯄꯣꯊꯥꯍꯧꯔꯣ, ꯑꯩꯁꯨ ꯆꯠꯂꯒꯦ꯫" ꯑꯁꯤ ꯍꯥꯏꯗꯨꯅ ꯂꯥꯏꯖꯁꯨ ꯆꯠꯈꯤꯔꯝꯃꯤ꯫ ꯅꯨꯃꯤꯠ ꯑꯁꯤꯗꯒꯤ ꯏꯔꯤꯛꯅ ꯂꯥꯏꯖꯒ ꯄꯨꯅꯤꯡꯗꯕꯒꯤ ꯃꯑꯣꯡ ꯑꯃ ꯇꯧꯔꯝꯃꯤ꯫ ꯂꯥꯏꯖꯁꯨ ꯏꯔꯤꯛꯀꯤ ꯍꯣꯡꯂꯛꯂꯤꯕ ꯃꯑꯣꯡ ꯃꯇꯧꯗꯨ ꯎꯕꯗ ꯏꯔꯤꯛ ꯍꯣꯏꯗ ꯀꯌꯥ ꯆꯠꯈꯤꯗ꯭ꯔꯦ꯫ ꯅꯣꯡꯃ ꯁꯅꯥꯔꯩꯅ ꯃꯆꯥꯅꯨꯄꯤ ꯏꯔꯤꯛꯇ ꯑꯁꯨꯝꯅ ꯍꯪꯂꯝꯃꯤ, "ꯏꯃꯥꯒꯤ ꯏꯔꯤꯛ, ꯀꯩꯗꯧꯔꯦ? ꯍꯟꯗꯛ ꯃꯔꯛꯇꯤ ꯏꯆꯥ ꯂꯥꯏꯖꯒ ꯏꯄꯨꯟ ꯄꯨꯟꯗ꯭ꯔꯕꯗꯤ ꯂꯥꯏꯖꯁꯨ ꯑꯩꯈꯣꯏꯗ ꯂꯥꯛꯈꯤꯗ꯭ꯔꯦ꯫" "ꯏꯃꯥ, ꯂꯥꯏꯖꯗꯣ ꯑꯩꯈꯣꯏꯅ ꯈꯜꯂꯨꯕꯒ ꯌꯥꯝ ꯈꯦꯠꯅꯔꯝꯃꯤ꯫ ꯃꯥꯗꯤ ꯃꯕꯨꯛ ꯌꯥꯝ ꯐꯠꯂꯝꯗ꯭ꯔꯦ꯫" ꯁꯅꯥꯔꯩ ꯉꯛꯅ, "ꯀꯔꯤꯅꯣ ꯏꯃꯥꯒꯤ ꯏꯔꯤꯛ, ꯅꯪꯅ ꯍꯥꯏꯔꯤꯕꯁꯤꯕꯣ? ꯏꯃꯥꯕꯨ ꯚꯥꯞ ꯇꯥꯕ ꯉꯝꯗ꯭ꯔꯦ꯫ ꯅꯠꯇꯦ, ꯅꯈꯣꯏ ꯑꯅꯤꯕꯨ ꯀꯩꯗꯧꯅꯕ ꯌꯥꯎꯒꯦ? ꯏꯃꯥꯗ ꯍꯥꯏꯌꯨ꯫" "ꯏꯃꯥ, ꯑꯩ ꯂꯥꯏꯖꯒ ꯑꯃꯨꯛ ꯍꯟꯅ ꯇꯤꯟꯅꯔꯔꯣꯏ꯫ ꯃꯥꯗꯤ ꯃꯕꯨꯛ ꯌꯥꯝꯅ ꯐꯠꯇꯕ, ꯃꯁꯥꯒꯤ ꯈꯛ ꯈꯟꯕ ꯃꯤ꯫ ꯃꯥꯅ ꯑꯁꯨꯛ ꯌꯥꯝꯅ ꯃꯕꯨꯛ ꯐꯠꯂꯝꯃꯣꯏ ꯍꯥꯏꯕꯗꯤ ꯑꯩ ꯈꯜꯂꯨꯗꯕꯅꯤ꯫" "ꯃꯔꯝꯗꯣ ꯏꯃꯥꯗ ꯍꯥꯏꯌꯨꯗꯅ꯫" "ꯏꯃꯥ, ꯂꯩꯕꯥꯛ ꯑꯁꯤꯒꯤ ꯔꯥꯖꯀꯨꯃꯥꯔ ꯄꯥꯔꯤꯒ ꯑꯩꯒ ꯅꯨꯡꯁꯤꯅꯩ꯫ ꯂꯩꯕꯥꯛ ꯑꯁꯤꯒꯤ ꯔꯥꯖꯀꯨꯃꯥꯔ ꯄꯥꯔꯤꯕꯨ ꯂꯥꯏꯖꯅ ꯄꯥꯝꯃꯤ꯫ ꯃꯥꯅ ꯑꯩꯉꯣꯟꯗꯒꯤ ꯔꯥꯖꯀꯨꯃꯥꯔ ꯄꯥꯔꯤꯕꯨ ꯃꯨꯟꯅꯕ ꯍꯣꯠꯅꯔꯤꯕꯅꯤ꯫ ꯑꯩꯒꯤ ꯑꯔꯩꯕ ꯈꯨꯗꯤꯡꯃꯛ ꯃꯉꯣꯟꯗ ꯄꯤꯕꯅꯤ꯫ ꯔꯥꯖꯀꯨꯃꯥꯔ ꯄꯥꯔꯤꯕꯨ ꯄꯤꯕꯗꯤ ꯑꯩꯗꯤ ꯁꯨꯛꯉꯝ ꯉꯝꯃꯣꯏ꯫" ꯏꯔꯤꯛꯅ ꯃꯃꯥꯗ ꯑꯣꯏꯗ ꯄꯥꯗꯕ ꯃꯌꯥꯝ ꯑꯃ ꯇꯝꯁꯤꯜꯂꯝꯃꯤ꯫ ꯁꯅꯥꯔꯩꯁꯨ ꯃꯆꯥꯅ ꯇꯝꯂꯤꯕꯗꯨꯗ ꯊꯥꯖꯔꯗꯨꯅ ꯂꯥꯏꯖꯗ ꯁꯥꯎꯔꯝꯃꯤ꯫ "ꯀꯌꯥꯗ ꯉꯝꯂꯤꯕꯅꯣꯅꯦ? ꯅꯪꯒ ꯔꯥꯖꯀꯨꯃꯥꯔ ꯄꯥꯔꯤꯒ ꯈꯪꯅꯩ ꯍꯥꯏꯕ ꯈꯪꯅ ꯈꯪꯅ ꯃꯥꯅ ꯃꯨꯟꯅꯕ ꯍꯣꯠꯅꯔꯝꯂꯕ꯫ ꯑꯩꯅꯗꯤ ꯃꯥꯕꯨ ꯏꯆꯥꯗ ꯏꯆꯥꯒꯨꯝ ꯀꯌꯥꯗ ꯂꯨꯅ ꯅꯨꯡꯁꯤꯅ ꯇꯧꯔꯒ ꯄꯨꯛꯆꯦꯜ ꯑꯗꯨꯛ ꯄꯤꯛꯄ꯫ ꯏꯃꯥꯒꯤ ꯏꯔꯤꯛ, ꯅꯪ ꯂꯥꯏꯖꯒ ꯀꯧꯅꯕ ꯌꯥꯔꯣꯏ, ꯃꯈꯣꯏꯗ ꯆꯪꯕꯁꯨ ꯌꯥꯔꯣꯏ꯫ ꯆꯪꯉꯣꯏꯌꯦ ꯏꯃꯥ꯫" ꯁꯅꯥꯔꯩ ꯅꯣꯛꯂꯒ, "ꯔꯥꯖꯀꯨꯃꯥꯔ ꯄꯥꯔꯤꯕꯨ ꯏꯌꯥ ꯅꯨꯄꯥ ꯑꯣꯏꯕ ꯐꯪꯖꯒꯗꯧꯔꯕ ꯏꯃꯥꯗꯤ ꯑꯣꯟꯊꯣꯛꯅ ꯅꯨꯡꯉꯥꯏꯔꯦꯗ꯫" ꯃꯃꯥ ꯃꯆꯥꯗꯨ ꯋꯥꯔꯤ ꯅꯨꯡꯉꯥꯏ ꯅꯨꯡꯉꯥꯏꯕ ꯁꯥꯟꯅꯗꯨꯅ ꯂꯩꯔꯝꯃꯤ꯫ ꯁꯣꯝꯗ ꯂꯥꯏꯖꯗꯨ ꯃꯌꯨꯝꯗꯒꯤ ꯍꯦꯟꯗꯣꯛꯂꯝꯗꯦ꯫ ꯊꯝꯕꯥꯜꯅ ꯃꯆꯥꯅꯨꯄꯤꯗ ꯑꯁꯨꯝꯅ ꯍꯪꯂꯝꯃꯤ, "ꯏꯃꯥꯒꯤ ꯂꯥꯏꯖ, ꯍꯟꯗꯛ ꯃꯔꯛꯇꯤ ꯏꯔꯤꯛꯇꯣ ꯑꯩꯈꯣꯏꯗꯒ ꯂꯥꯛꯈꯤꯗ꯭ꯔꯦ꯫ ꯃꯥꯕꯨ ꯃꯁꯥ ꯉꯝꯗ꯭ꯔꯕ ꯖꯥꯠꯂꯣ?" "ꯈꯪꯗꯤꯌꯦ ꯏꯃꯥ, ꯅꯪ ꯆꯠꯂꯒ ꯍꯪꯕꯤꯔꯨꯆꯣꯗꯅ꯫ ꯏꯆꯥ ꯏꯔꯤꯛ ꯂꯥꯛꯇꯕꯁꯤ ꯏꯃꯥꯗꯤ ꯅꯨꯡꯉꯥꯏꯇꯦꯅꯦ꯫" "ꯏꯃꯥ, ꯑꯩ ꯃꯣꯏꯗ ꯆꯠꯂꯔꯣꯏꯒꯦꯗ꯫" ꯊꯝꯕꯥꯜ ꯉꯛꯅ, "ꯀꯔꯤꯒꯤꯅꯣ ꯂꯥꯏꯖ, ꯅꯪꯅ ꯃꯣꯏꯗ ꯆꯠꯂꯣꯏꯗꯧꯔꯤꯕꯗꯤ?" "ꯏꯃꯥ, ꯏꯇꯥ ꯏꯔꯤꯛꯅ ꯑꯩꯕꯨ ꯌꯥꯝ ꯂꯥꯟꯅ ꯈꯟꯈ꯭ꯔꯦ꯫" ꯑꯁꯤ ꯍꯥꯏꯗꯨꯅ ꯑꯁꯦꯡꯕ ꯄꯨꯝꯕ ꯂꯥꯏꯖꯅ ꯃꯃꯥꯗ ꯇꯝꯂꯝꯃꯤ꯫ "ꯏꯃꯥ, ꯑꯩꯗꯤ ꯇꯁꯦꯡꯅ ꯏꯇꯥ ꯏꯔꯤꯛꯅ ꯔꯥꯖꯀꯨꯃꯥꯔꯕꯨ ꯅꯨꯡꯁꯤꯖꯩ ꯍꯥꯏꯕ ꯈꯪꯂꯨꯗꯕꯅꯤ꯫ ꯑꯩ ꯃꯈꯣꯏ ꯑꯅꯤꯗ ꯌꯦꯠꯀꯦ ꯍꯥꯏꯅꯁꯨ ꯈꯟꯗꯦ꯫" "ꯏꯃꯥꯒꯤ ꯏꯕꯦꯝꯃ, ꯑꯗꯨꯒꯤ ꯑꯣꯏꯔꯕꯗꯤ ꯀꯔꯤꯁꯨ ꯈꯜꯂꯨꯒꯅꯨ꯫ ꯏꯔꯤꯛꯅ ꯏꯆꯥꯗ ꯂꯥꯟꯅ ꯈꯜꯂꯤꯕꯗꯣ ꯅꯣꯡꯃ ꯅꯠꯇ꯭ꯔꯒ ꯅꯣꯡꯃꯗꯤ ꯈꯪꯖꯔꯛꯀꯅꯤ꯫ ꯂꯥꯟꯅ ꯂꯥꯜꯂꯨꯅꯨ ꯏꯆꯥꯁꯤꯗꯤ꯫" ꯊꯝꯕꯥꯜꯅ ꯃꯆꯥꯕꯨ ꯊꯦꯝꯖꯤꯟꯕꯤꯔꯝꯃꯤ꯫ ꯂꯥꯏꯖꯗꯨ ꯏꯔꯤꯛ ꯎꯗꯕ ꯀꯨꯏꯔꯦ ꯍꯥꯏꯗꯨꯅ ꯏꯔꯤꯛ ꯍꯣꯏꯗ ꯂꯥꯛꯂꯝꯃꯤ꯫ ꯁꯅꯥꯔꯩ ꯂꯥꯏꯖꯕꯨ ꯎꯕꯗ, "ꯂꯥꯏꯖ, ꯅꯪ ꯂꯥꯛꯂꯤꯕ꯭ꯔꯥ? ꯑꯩꯈꯣꯏ ꯏꯔꯤꯛꯇꯤ ꯂꯩꯇꯦꯅꯦ꯫" "ꯏꯃꯥ, ꯏꯇꯥ ꯏꯔꯤꯛꯄꯨ ꯀꯔꯥꯏꯗ ꯆꯠꯈꯤꯕꯒꯦ?" "ꯔꯥꯖꯀꯨꯃꯥꯔ ꯂꯥꯛꯀꯅꯤ ꯍꯥꯏꯗꯅ ꯎꯅꯕ ꯆꯠꯈꯤꯕꯅꯤꯅꯦ꯫ ꯂꯥꯏꯖ, ꯍꯧꯖꯤꯛꯀꯤ ꯃꯇꯝꯁꯦ ꯌꯥꯝ ꯐꯠꯇ꯭ꯔꯦ꯫ ꯃꯤ ꯉꯝꯂ ꯉꯝꯂꯕ ꯌꯥꯝ ꯂꯩꯔꯦꯀꯣ꯫ ꯑꯩꯈꯣꯏꯅꯗꯤ ꯏꯆꯥꯗꯧꯅ ꯈꯜꯂꯤ, ꯑꯗꯨꯒ ꯃꯥꯒ ꯍꯦꯛ ꯂꯨꯅ ꯇꯤꯟꯅꯔꯤꯕ ꯃꯃꯥꯟꯅꯕꯤ ꯑꯗꯨꯒꯤ ꯅꯨꯄꯥ ꯐꯥꯎꯕ ꯃꯨꯟꯅꯕ ꯍꯣꯠꯅꯔꯝꯕ ꯃꯤ ꯌꯥꯝ ꯂꯩꯔꯦ꯫" ꯂꯥꯏꯖꯁꯨ ꯈꯪꯉꯤ, ꯁꯅꯥꯔꯩꯅ ꯍꯥꯏꯅꯤꯡꯂꯤꯕꯗꯣ ꯃꯉꯣꯟꯗꯅꯤ ꯍꯥꯏꯕ꯫ ꯂꯥꯏꯖ ꯇꯨꯃꯤꯟꯅ ꯂꯩ꯫ ꯁꯅꯥꯔꯩ ꯋꯥ ꯃꯈꯥ ꯇꯥꯔꯛꯏ꯫ "ꯏꯃꯥꯁꯦ ꯏꯃꯨꯡꯗ ꯊꯕꯛ ꯂꯣꯏꯁꯤꯟꯒꯗꯕ ꯌꯥꯝ ꯂꯩ꯫ ꯏꯔꯤꯛꯁꯨ ꯂꯩꯇ꯭ꯔꯕꯅꯤꯅ ꯆꯠꯂꯣꯀꯣ꯫" ꯑꯁꯤ ꯍꯥꯏꯔꯝꯂꯒ ꯂꯥꯏꯖꯗꯨ ꯏꯃꯨꯡꯗ ꯆꯪꯈꯤ꯫ ꯂꯥꯏꯖ ꯃꯃꯤꯠꯇꯒꯤ ꯃꯄꯤ ꯇꯥꯔꯛꯏ꯫ ꯂꯥꯏꯖ ꯃꯕꯨꯛꯅꯤꯡꯗ ꯈꯜꯂꯤ, "ꯏꯃꯥꯒ ꯏꯔꯤꯛꯀꯅ ꯑꯩꯕꯨ ꯌꯥꯝꯅ ꯂꯥꯟꯅ ꯈꯜꯂꯕ ꯑꯣꯏꯔꯦꯀꯣ꯫ ꯍꯦ ꯇꯥꯏꯕꯪ ꯁꯦꯝꯕ ꯃꯄꯨ, ꯑꯩ ꯂꯥꯟꯗꯦ ꯍꯥꯏꯕꯁꯦ ꯅꯣꯡꯃ ꯅꯠꯇ꯭ꯔꯒ ꯅꯣꯡꯃꯗꯤ ꯏꯃꯥꯒ ꯏꯔꯤꯛꯀꯗ ꯈꯪꯍꯟꯕꯤꯌꯨꯀꯣ꯫" ꯑꯁꯤ ꯍꯥꯏꯗꯨꯅ ꯂꯥꯏꯖꯗꯨ ꯅꯨꯡꯉꯥꯏꯇꯅ ꯃꯌꯨꯝꯗ ꯆꯠꯈꯤꯔꯝꯃꯤ꯫ ꯔꯥꯖꯀꯨꯃꯥꯔꯒ ꯏꯔꯤꯛꯀ ꯎꯅꯔꯝꯃꯤ꯫ ꯔꯥꯖꯀꯨꯃꯥꯔꯅ ꯏꯔꯤꯛꯇ, "ꯏꯔꯤꯛ, ꯅꯪ ꯍꯟꯗꯛꯇꯤ ꯂꯥꯏꯖꯒ ꯀꯌꯥ ꯄꯨꯟꯗ꯭ꯔꯕ꯭ꯔꯣ?" "ꯔꯥꯖꯀꯨꯃꯥꯔ, ꯂꯥꯏꯖꯗꯣ ꯃꯈꯣꯏꯒꯤ ꯑꯍꯜꯁꯤꯡꯅ ꯍꯥꯏꯅ ꯁꯤꯡꯅꯗꯨꯅ ꯂꯨꯍꯣꯡꯅꯕ ꯊꯧꯔꯥꯡ ꯄꯨꯝꯕ ꯂꯣꯏꯈ꯭ꯔꯦ꯫" ꯏꯔꯤꯛꯀꯤ ꯋꯥꯗꯨ ꯇꯥꯕꯗ ꯔꯥꯖꯀꯨꯃꯥꯔꯗꯨ ꯃꯊ꯭ꯋꯥꯏ ꯅꯨꯡꯉꯥꯏꯖꯔꯝꯗꯦ꯫ ꯃꯥꯅ ꯏꯔꯤꯛ ꯅꯨꯡꯁꯤꯔꯤꯕ ꯑꯁꯤꯒꯨꯝ ꯂꯥꯏꯖꯕꯨꯁꯨ ꯅꯨꯡꯁꯤꯔꯝꯃꯤ꯫ ꯔꯥꯖꯀꯨꯃꯥꯔꯅ ꯇꯨꯃꯤꯟꯅ ꯂꯩꯈꯤꯕꯗꯨꯗ, "ꯔꯥꯖꯀꯨꯃꯥꯔ, ꯑꯩꯁꯨ ꯈꯪꯏ, ꯄꯥꯎ ꯑꯁꯤ ꯇꯥꯕꯗ ꯔꯥꯖꯀꯨꯃꯥꯔ ꯅꯨꯡꯉꯥꯏꯔꯝꯃꯣꯏ ꯍꯥꯏꯕ꯫ ꯑꯗꯨꯕꯨ ꯔꯥꯖꯀꯨꯃꯥꯔ, ꯂꯥꯏꯖꯗꯤ ꯃꯃꯥ ꯃꯄꯥꯒꯤ ꯃꯥꯌꯣꯛꯇ ꯊꯕꯛ ꯇꯧꯗꯕꯅꯤ꯫" "ꯏꯔꯤꯛ, ꯑꯩ ꯀꯩꯁꯨ ꯅꯨꯡꯉꯥꯏꯇꯕ ꯇꯧꯗꯦꯗ꯫ ꯑꯩꯒꯤ ꯑꯄꯥꯝꯕ ꯈꯨꯗꯤꯡꯃꯛ ꯑꯩꯒꯤ ꯑꯣꯏꯒꯅꯤ ꯍꯥꯏꯕ ꯂꯩꯇꯦ꯫ ꯂꯥꯏꯖꯅ ꯃꯤꯒꯤ ꯑꯣꯏꯈ꯭ꯔꯕꯁꯨ ꯅꯪꯗꯤ ꯑꯩꯒꯤ ꯑꯣꯏꯖꯒꯦ꯫ ꯑꯊꯨꯕ ꯃꯇꯝꯗ ꯅꯈꯣꯏꯗ ꯏꯄꯥ ꯅꯤꯡꯊꯧ ꯊꯥꯔꯛꯇꯨꯅ ꯅꯪꯕꯨ ꯍꯥꯏꯍꯜꯂꯒꯦ꯫" ꯔꯥꯖꯀꯨꯃꯥꯔꯒꯤ ꯋꯥꯗꯨ ꯇꯥꯕꯗ ꯏꯔꯤꯛꯇꯤ ꯍꯔꯥꯎꯕꯅ ꯂꯣꯏꯔꯦ꯫ ꯏꯔꯤꯛ ꯃꯌꯨꯝꯗ ꯍꯜꯂꯛꯇꯨꯅ ꯔꯥꯖꯀꯨꯃꯥꯔꯅ ꯍꯥꯏꯕꯁꯤꯡꯗꯨ ꯃꯃꯥꯗ ꯇꯝꯂꯝꯃꯤ꯫ ꯁꯅꯥꯔꯩꯁꯨ ꯌꯥꯝꯅ ꯍꯔꯥꯎꯔꯝꯃꯤ꯫ "ꯏꯃꯥꯒꯤ ꯏꯔꯤꯛ ꯁꯤꯗꯒꯤꯗꯤ ꯌꯨꯝꯗꯒꯤ ꯃꯄꯥꯜ ꯊꯣꯛꯄ ꯌꯥꯗ꯭ꯔꯦ꯫ ꯐꯔꯁꯨ ꯐꯠꯇ꯭ꯔꯁꯨ ꯏꯆꯥꯁꯦ ꯂꯩꯕꯥꯛ ꯑꯁꯤꯒꯤ ꯔꯥꯖꯀꯨꯃꯥꯔꯒꯤ ꯂꯣꯏꯅꯕꯤ ꯑꯣꯏꯔꯒꯗꯕꯅꯤ꯫ ꯏꯃꯥ, ꯅꯤꯡꯊꯧ ꯀꯣꯅꯨꯡꯗꯒ ꯂꯩꯔꯗꯤ ꯌꯥꯝ ꯅꯨꯡꯉꯥꯏꯗꯧ ꯃꯥꯜꯂꯤ꯫ ꯏꯃꯥꯒ ꯄꯥꯕꯒꯁꯨ ꯔꯥꯖꯀꯨꯃꯥꯔꯗ ꯍꯥꯏꯔꯒ ꯑꯩꯒꯤ ꯅꯥꯛꯇ ꯊꯝꯗꯣꯏꯅꯤ꯫" ꯑꯁꯨꯝꯅ ꯃꯃꯥ ꯃꯆꯥꯗꯨ ꯅꯣꯛꯃꯤꯟꯅꯔꯝꯃꯤ꯫ ꯂꯥꯏꯖꯍꯣꯏꯒ ꯏꯔꯤꯛ ꯍꯣꯏꯒ ꯐꯥꯎꯅꯐꯝ ꯑꯗꯨꯁꯨ ꯁꯅꯥꯔꯩꯅ ꯁꯦꯜ ꯄꯤꯗꯨꯅ ꯃꯤ ꯅꯦꯛꯂꯒ ꯁꯝꯕꯜ ꯈꯥꯍꯜꯂꯝꯃꯤ꯫ ꯂꯥꯏꯖꯒ ꯊꯝꯕꯥꯜꯒꯁꯨ ꯀꯔꯤꯁꯨ ꯍꯥꯏꯔꯝꯗꯦ꯫ ꯏꯔꯤꯛꯀ ꯁꯅꯥꯔꯩꯒꯁꯨ ꯍꯥꯟꯅꯗꯒꯤ ꯌꯥꯝꯅ ꯍꯣꯡꯂꯝꯃꯤ꯫ ꯉꯛꯆꯥꯎ ꯊꯦꯛꯂꯝꯃꯤ꯫ ꯊꯝꯕꯥꯜꯒ ꯂꯥꯏꯖꯒ ꯎꯕꯗ ꯄ꯭ꯔꯃꯥꯟ ꯇꯧ ꯇꯧꯗꯨꯅ ꯉꯥꯡꯂꯝꯃꯤ꯫ ꯊꯝꯕꯥꯜ ꯐꯅ ꯁꯥꯎꯅꯤꯡꯂꯕꯁꯨ ꯅꯣꯡꯃꯗ ꯈꯨꯝꯂꯨꯗꯦ꯫ ꯂꯩꯀꯥꯏꯗꯁꯨ ꯁꯅꯥꯔꯩꯅ ꯂꯥꯏꯖꯒꯤ ꯃꯔꯝꯗ ꯐꯠꯇꯕ ꯀꯌꯥ ꯍꯥꯏꯖꯤꯜꯂꯝꯃꯤ꯫ ꯂꯩꯀꯥꯏꯒꯤ ꯃꯤꯁꯤꯡꯅ ꯂꯥꯏꯖꯒꯤ ꯃꯔꯝꯗ ꯊꯤꯅ ꯊꯤꯅ ꯉꯥꯡꯅꯔꯝꯃꯤ꯫ ꯅꯣꯡꯃ ꯂꯥꯏꯖꯗꯨ ꯇꯨꯔꯦꯜꯗ ꯏꯁꯤꯡ ꯁꯣꯛꯄ ꯆꯠꯂꯝꯃꯤ꯫ ꯃꯧ ꯈꯔꯁꯨ ꯐꯤ ꯁꯨꯗꯨꯅ ꯂꯩꯔꯝꯃꯤ꯫ ꯃꯧ ꯑꯃꯅ, "ꯑꯥꯗ ꯂꯥꯛꯂꯤꯕꯁꯤꯕꯨ ꯂꯥꯏꯖ ꯅꯠꯇ꯭ꯔꯅꯦ?" "ꯍꯣ, ꯃꯥꯅꯦ, ꯃꯥꯅꯦ, ꯇꯧꯉꯝꯕꯤ ꯂꯥꯏꯖꯅꯤ꯫ ꯃꯁꯛꯁꯤ ꯌꯦꯡꯕꯗꯗꯤ ꯏꯆꯝ ꯆꯝꯖꯕꯤꯒ ꯃꯥꯟꯗ꯭ꯔꯣ? ꯑꯗꯨꯒꯗꯤ ꯃꯥꯗꯤ ꯇꯤꯟ ꯆꯪꯂꯒ ꯂꯩꯔꯝꯃꯤ꯫ ꯍꯥꯟꯅꯗꯤ ꯅꯨꯡꯁꯤꯔꯝꯕꯅꯤ, ꯍꯧꯖꯤꯛꯇꯤ ꯃꯥꯒꯤ ꯋꯥꯔꯤ ꯇꯥꯔꯨꯕꯗ ꯁꯨꯛꯅꯨꯡ ꯍꯦꯛ ꯅꯨꯡꯁꯤꯗ꯭ꯔꯦ꯫ ꯇꯧꯕꯕꯨ ꯀꯌꯥꯗ ꯉꯝꯂꯤꯕꯅꯣ? ꯃꯃꯥꯟꯅꯕꯤꯒꯤ ꯅꯨꯄꯥꯕꯨ ꯃꯨꯟꯒꯦ ꯇꯧꯔꯝꯃꯤꯗꯨꯕꯣ ꯉꯛꯇ꯭ꯔꯥ ꯍꯥꯏꯕꯅꯤ꯫" "ꯉꯛꯏꯀꯣ, ꯉꯛꯏ꯫ ꯁꯤꯒꯤ ꯋꯥꯔꯤꯁꯤ ꯇꯣꯛꯁꯤꯗ, ꯏꯆꯥ ꯏꯁꯨꯗ ꯁꯨꯔꯨꯡꯅꯤ꯫" ꯃꯧꯁꯤꯡ ꯑꯗꯨꯅ ꯁꯥꯟꯅꯔꯤꯕ ꯋꯥꯔꯤꯗꯨ ꯇꯥꯕꯗ ꯂꯥꯏꯖꯗꯨ ꯃꯊ꯭ꯋꯥꯏ ꯌꯥꯝꯅ ꯅꯨꯡꯉꯥꯏꯖꯔꯝꯗꯦ꯫ ꯏꯁꯤꯡꯗꯨ ꯊꯨꯅ ꯁꯣꯛꯇꯨꯅ ꯆꯠꯈꯤꯔꯝꯃꯤ꯫ ꯂꯥꯏꯖ ꯃꯥꯒꯤ ꯀꯥꯗ ꯆꯪꯗꯨꯅ ꯀꯞꯆꯔꯝꯃꯤ꯫ ꯊꯝꯕꯥꯜꯁꯨ ꯃꯆꯥꯒꯤ ꯀꯥꯗ ꯆꯪꯂꯛꯄꯗ ꯃꯆꯥꯅ ꯀꯞꯇꯨꯅ ꯂꯩꯔꯝꯕꯗꯨ ꯎꯕꯗ, "ꯏꯃꯥꯒꯤ ꯂꯥꯏꯖ, ꯀꯩꯗꯧꯔꯒꯦ ꯏꯆꯥꯕꯨ? ꯀꯔꯤꯒꯤ ꯀꯞꯂꯤꯕꯅꯣ? ꯁꯦ, ꯏꯃꯥꯗ ꯍꯥꯏꯌꯨ꯫ ꯏꯃꯥ, ꯃꯤꯁꯤꯡꯅ ꯑꯩꯕꯨ ꯂꯥꯟꯅ ꯂꯣꯏꯅ ꯈꯜꯂꯤꯕꯁꯤ ꯀꯩꯒꯤꯅꯣ? ꯃꯤꯁꯤꯡ ꯑꯁꯤꯅ ꯑꯩꯒꯤ ꯃꯔꯝꯗ ꯉꯥꯡꯅꯔꯤꯕꯁꯤꯡ ꯑꯁꯤ ꯅꯆꯥ ꯇꯥꯗꯨꯅ ꯂꯩꯕ ꯉꯝꯗ꯭ꯔꯦ, ꯏꯃꯥ꯫" ꯑꯁꯤ ꯍꯥꯏꯗꯨꯅ ꯂꯥꯏꯖꯗꯨ ꯀꯞꯂꯝꯃꯤ꯫ ꯊꯝꯕꯥꯜ ꯃꯆꯥꯒꯤ ꯃꯇꯧ ꯑꯗꯨꯕꯨ ꯎꯕꯗ ꯌꯥꯝꯅ ꯅꯨꯡꯉꯥꯏꯔꯝꯗꯦ꯫ "ꯏꯃꯥꯒꯤ ꯂꯥꯏꯖ, ꯀꯔꯤꯒꯤ ꯏꯆꯥꯅ ꯀꯞꯂꯤꯕꯅꯣ? ꯏꯆꯥ ꯂꯥꯟꯗꯦ ꯍꯥꯏꯕ ꯅꯣꯡꯃ ꯅꯠꯇ꯭ꯔꯒ ꯅꯣꯡꯃꯗꯤ ꯃꯈꯣꯏꯁꯨ ꯁꯣꯏꯗꯅ ꯈꯪꯂꯛꯈꯤꯅꯤ꯫" ꯑꯁꯤ ꯍꯥꯏꯗꯨꯅ ꯊꯝꯕꯥꯜꯅ ꯃꯆꯥꯅꯨꯄꯤ ꯂꯥꯏꯖꯕꯨ ꯊꯦꯝꯖꯤꯜꯂꯝꯃꯤ꯫ ꯅꯣꯡꯃ ꯊꯝꯕꯥꯜꯅ ꯁꯨꯃꯥꯡ ꯋꯥꯏ ꯇꯩꯗꯨꯅ ꯂꯩꯔꯤꯉꯩ ꯁꯅꯥꯔꯩꯅ ꯑꯁꯨꯝꯅ ꯍꯥꯏꯔꯝꯃꯤ, "ꯃꯤꯁꯤꯡꯁꯦ ꯉꯝꯂ ꯉꯝꯂꯕ ꯌꯥꯝ ꯂꯩꯀꯣ, ꯀꯤꯕꯨ ꯀꯤꯖꯩꯅꯦ, ꯑꯁꯨꯛ ꯌꯥꯝꯅ ꯉꯝꯕꯁꯤꯕꯣ꯫ ꯃꯃꯥꯏꯁꯤ ꯊꯥꯕꯅꯤꯅ ꯏꯀꯥꯏꯕꯁꯨ ꯈꯪꯗꯦꯅꯦ ꯇꯧꯔꯤꯁꯤꯡꯁꯦ꯫ ꯑꯩꯈꯣꯏ ꯑꯣꯏꯔꯕꯗꯤ ꯏꯀꯥꯏꯕꯅ ꯃꯥꯏꯁꯦ ꯊꯥꯡꯒꯠꯇꯨꯅ ꯆꯠꯄ ꯐꯥꯎ ꯉꯝꯂꯔꯣꯏ꯫" ꯁꯅꯥꯔꯩꯅ ꯉꯥꯡꯂꯤꯕꯗꯨ ꯇꯥꯕꯗ ꯊꯝꯕꯥꯜꯗꯨ ꯌꯥꯝꯅ ꯁꯥꯎꯅꯤꯡꯂꯝꯃꯤ꯫ ꯊꯝꯕꯥꯜ ꯋꯥꯏ ꯇꯩꯔꯝꯕꯗꯨ ꯇꯣꯛꯇꯨꯅ ꯁꯅꯥꯔꯩꯗ ꯌꯦꯡꯗꯨꯅ, "ꯑꯩ ꯁꯅꯥꯔꯩ, ꯅꯪꯅ ꯉꯥꯡꯂꯤꯕꯗꯣ ꯀꯅꯥꯗꯅꯣ? ꯑꯩ ꯉꯁꯥꯏꯗꯒꯤ ꯇꯥꯒꯦ ꯍꯥꯏꯗꯨꯅ ꯇꯥꯕꯅꯤ꯫ ꯑꯩꯅ ꯀꯩꯁꯨ ꯍꯥꯏꯗꯕꯁꯤꯗ ꯅꯪ ꯁꯨꯝ ꯍꯦꯟꯖꯤꯜꯂꯛꯂꯦꯅꯦ꯫" ꯁꯅꯥꯔꯩꯅ, "ꯍꯣ, ꯑꯩꯈꯣꯏꯗꯤ ꯇꯧꯕ ꯉꯝꯕ ꯃꯤꯗ ꯍꯥꯏꯖꯕꯅꯤ꯫ ꯁ꯭ꯋꯥꯏꯁꯤꯕꯨ ꯄꯥꯟꯕ ꯃꯤꯒ ꯌꯥꯎꯕ꯭ꯔꯣ? ꯍꯦ, ꯁꯅꯥꯔꯩ, ꯅꯪ ꯌꯥꯝꯅ ꯍꯦꯟꯃꯜꯂꯕꯅꯤ꯫ ꯑꯩ ꯅꯍꯥꯟ ꯃꯈꯩ ꯌꯦꯡꯒꯦ ꯍꯥꯏꯗꯨꯅ ꯁꯨꯝ ꯌꯦꯡꯕꯅꯤ꯫" "ꯀꯔꯤ? ꯅꯍꯥꯟ ꯃꯈꯩ ꯌꯦꯡꯒꯦ ꯍꯥꯏꯗꯨꯅ ꯌꯦꯡꯕꯅꯤ ꯀꯥꯏꯅ? ꯍꯣ, ꯅꯆꯥꯅꯨꯄꯤ ꯇꯧꯕ ꯉꯝꯕꯤꯗꯣ ꯑꯩꯈꯣꯏꯗꯒ ꯆꯪꯍꯟꯕꯤꯔꯛꯀꯅꯨ꯫ ꯁꯅꯥꯔꯩ, ꯃꯤꯑꯣꯏꯕꯒꯤ ꯄꯨꯟꯁꯤꯁꯦ ꯈꯨꯕꯥꯛ ꯈꯨꯅꯝꯅꯤ ꯍꯥꯏꯕꯁꯦ ꯀꯥꯎꯗꯕ ꯐꯩ꯫ ꯅꯪꯅ ꯉꯁꯤ ꯅꯉꯛ ꯍꯥꯏꯒꯠꯂꯤꯕꯗꯣ ꯍꯥꯏꯗꯔꯛꯄ ꯅꯨꯃꯤꯠꯁꯨ ꯂꯥꯛꯈꯤꯒꯅꯤ꯫" ꯂꯥꯏꯖꯗꯣ ꯏꯃꯨꯡꯗꯒꯤ ꯊꯣꯛꯂꯛꯇꯨꯅ, "ꯏꯃꯥ, ꯌꯥꯔꯦ, ꯈꯠꯅꯕꯤꯔꯅꯨ꯫ ꯃꯤꯒꯤ ꯃꯃꯥꯡꯗ ꯏꯀꯥꯏ꯫ ꯏꯃꯨꯡꯗ ꯆꯪꯉꯁꯤ ꯂꯥꯛꯑꯣ꯫" ꯂꯥꯏꯖꯅ ꯃꯃꯥꯕꯨ ꯊꯦꯝꯗꯨꯅ ꯏꯃꯨꯡꯗ ꯄꯨꯁꯤꯟꯈꯤꯔꯝꯃꯤ꯫ ꯁꯅꯥꯔꯩ ꯃꯊꯟꯇ ꯑꯁꯨꯝꯅ ꯍꯥꯏꯖꯍꯧꯏ, "ꯇꯧꯖ ꯁꯥꯔꯤꯁꯤ ꯌꯦꯡꯉꯨ꯫ ꯅꯣꯛꯇꯨꯝ ꯅꯣꯛꯅꯤꯡꯉꯤꯅꯦ꯫" ꯅꯣꯡꯃ ꯂꯥꯏꯖꯅ ꯎꯃꯪꯗ ꯆꯠꯄꯗ ꯂꯥꯏꯅꯤꯡꯕ ꯑꯍꯜ ꯑꯃ ꯒ꯭ꯌꯥꯟ ꯃꯥꯡꯗꯨꯅ ꯂꯩꯔꯝꯃꯤ꯫ ꯂꯥꯏꯖꯅ ꯂꯥꯏꯅꯤꯡꯕ ꯑꯍꯜ ꯑꯗꯨꯕꯨ ꯒ꯭ꯌꯥꯟ ꯇꯥꯍꯜꯂꯝꯃꯤ꯫ ꯂꯥꯏꯅꯤꯡꯕ ꯑꯍꯜ ꯑꯗꯨꯅ, "ꯅꯨꯄꯤ ꯃꯆꯥ, ꯅꯪꯒꯤ ꯋꯥꯔꯛꯂꯕ ꯃꯇꯝꯗ ꯑꯩꯒꯤ ꯏꯅꯥꯛꯇ ꯂꯥꯛꯎ꯫ ꯑꯩꯅ ꯅꯪꯒꯤ ꯃꯇꯦꯡ ꯁꯣꯏꯗꯅ ꯄꯥꯡꯒꯅꯤ꯫" ꯑꯁꯤ ꯍꯥꯏꯔꯝꯂꯒ ꯂꯥꯏꯅꯤꯡꯕ ꯑꯍꯜ ꯑꯗꯨꯁꯨ ꯆꯠꯈꯤꯔꯝꯃꯤ꯫ ꯇꯣꯂꯦꯟꯒ ꯑꯉꯧꯒꯗꯨ ꯅꯍꯥꯟ ꯃꯈꯩ ꯂꯥꯡꯐꯩꯗ ꯊꯕꯛ ꯁꯨꯗꯨꯅ ꯂꯩꯔꯝꯃꯤ꯫ ꯃꯇꯝ ꯀꯨꯏꯔꯕꯒꯤ ꯇꯨꯡꯗ ꯌꯨꯝꯗ ꯍꯜꯂꯛꯂꯝꯃꯤ꯫ ꯇꯧꯔꯝꯂꯤꯕ ꯃꯑꯣꯡꯗꯨ ꯎꯕꯗ ꯃꯈꯣꯏ ꯑꯅꯤ ꯌꯥꯝꯅ ꯉꯛꯂꯝꯃꯤ꯫ ꯑꯉꯧꯅ ꯁꯅꯥꯔꯩꯗ ꯑꯁꯨꯝꯅ ꯍꯥꯏꯔꯝꯃꯤ, "ꯃꯃꯥ, ꯀꯔꯤꯅꯣ ꯇꯧꯔꯝꯂꯤꯕꯁꯤꯅ?" ꯁꯅꯥꯔꯩ ꯃꯄꯨꯔꯣꯏꯕ ꯎꯕꯗ ꯍꯔꯥꯎꯅ, "ꯃꯣꯏ ꯃꯄꯥ ꯍꯟꯕꯤꯔꯛꯂꯦꯗꯅ, ꯏꯃꯨꯡꯗ ꯄꯣꯊꯥꯕꯤꯔꯨ ꯂꯥꯛꯑꯣ, ꯂꯝꯁꯥꯡ ꯂꯥꯛꯄꯒꯤ ꯌꯥꯝꯅ ꯋꯥꯔꯝꯂꯅꯤ꯫" ꯑꯉꯧꯒ ꯁꯅꯥꯔꯩꯒꯗꯨ ꯏꯃꯨꯡꯗ ꯆꯪꯂꯛꯏ꯫ ꯑꯉꯧꯅ, "ꯑꯩꯅ ꯃꯇꯝ ꯈꯔ ꯌꯨꯝꯗ ꯂꯩꯇ꯭ꯔꯤꯉꯩ ꯑꯁꯤꯗ ꯇꯧꯔꯝꯂꯤꯕꯁꯤꯕꯨ ꯀꯔꯤꯅꯣ ꯍꯥꯏꯕꯅꯤ? ꯃꯃꯥ, ꯁꯝꯕꯜꯁꯤꯅ ꯀꯅꯥꯅ ꯀꯔꯤ ꯃꯔꯝꯒꯤ ꯈꯥꯔꯤꯕꯅꯣ?" "ꯃꯣꯏ ꯃꯄꯥ, ꯁꯝꯕꯜ ꯑꯁꯤ ꯑꯩꯅ ꯃꯔꯝ ꯂꯩꯕꯒꯤ ꯈꯥꯔꯤꯕꯅꯤ꯫" ꯑꯁꯤ ꯍꯥꯏꯗꯨꯅ ꯁꯅꯥꯔꯩꯅ ꯋꯥꯔꯤ ꯄꯨꯝꯕ ꯑꯉꯧꯗ ꯇꯝꯂꯝꯃꯤ꯫ ꯑꯗꯨꯕꯨ ꯑꯉꯧꯗꯤ ꯃꯥꯒꯤ ꯅꯨꯄꯤꯅ ꯍꯥꯏꯔꯤꯕꯗꯨ ꯊꯥꯖꯔꯝꯗꯦ꯫ "ꯃꯃꯥ, ꯏꯆꯥ ꯂꯥꯏꯖꯅ ꯑꯗꯨꯝꯅ ꯇꯧꯔꯝꯒꯅꯤ ꯍꯥꯏꯕ ꯑꯩ ꯁꯨꯛꯊꯥ ꯊꯥꯖꯗꯦ꯫" "ꯃꯣꯏ ꯃꯄꯥꯗꯤ ꯊꯥꯖꯔꯣꯏꯌꯦ, ꯑꯩꯈꯣꯏꯗꯒꯤ ꯃꯤꯇꯣꯞꯅ ꯍꯦꯟꯅ ꯊꯥꯖꯔꯕ ꯅꯠꯇ꯭ꯔꯣ?" "ꯃꯃꯥ, ꯑꯗꯨꯒꯤ ꯋꯥ ꯅꯠꯇꯦꯅꯦ꯫ ꯏꯆꯥ ꯂꯥꯏꯖꯅ ꯑꯗꯨꯝꯅ ꯇꯧꯔꯝꯒꯅꯤ ꯍꯥꯏꯕ ꯑꯩꯈꯛ ꯊꯥꯖꯕ ꯉꯝꯗꯦꯅꯦ꯫" ꯇꯥꯟꯖꯥꯗꯨꯗ ꯏꯔꯤꯛꯅ ꯃꯃꯥꯕꯨ ꯑꯃꯨꯛꯇꯪ ꯀꯟꯅ ꯀꯧꯔꯝꯂꯒ ꯇꯨꯃꯤꯟꯅ ꯂꯩꯈꯤ꯫ ꯑꯉꯧꯒ ꯁꯅꯥꯔꯩꯒꯗꯨ ꯃꯆꯥꯅꯨꯄꯤꯒꯤ ꯀꯥꯗ ꯆꯪꯂꯨꯕꯗ ꯏꯔꯤꯛꯇꯨ ꯂꯩꯃꯥꯏꯗ ꯒ꯭ꯌꯥꯟ ꯃꯥꯡꯗꯨꯅ ꯇꯥꯗꯨꯅ ꯂꯩꯔꯝꯕꯗꯨ ꯎꯕꯗ ꯁꯅꯥꯔꯩꯒ ꯑꯉꯧꯒꯗꯨ ꯄꯥꯈꯠꯅ ꯃꯆꯥꯅꯨꯄꯤꯒꯤ ꯃꯅꯥꯛꯇ ꯆꯦꯟꯁꯤꯜꯂꯤ꯫ "ꯃꯣꯏ ꯃꯄꯥ, ꯃꯥꯏꯕ ꯑꯝꯇ ꯈꯔ ꯊꯨꯅ ꯀꯧꯕꯤꯔꯨꯆꯣ꯫" "ꯍꯣꯏ ꯃꯃꯥ, ꯑꯩ ꯀꯧꯔꯨꯒꯦ꯫" ꯑꯉꯧꯗꯨ ꯑꯃꯥꯏꯕ ꯀꯧꯕ ꯆꯠꯈꯤꯔꯝꯃꯤ꯫ ꯑꯉꯧ ꯑꯃꯥꯏꯕ ꯀꯧꯗꯨꯅ ꯃꯆꯥꯅꯨꯄꯤꯕꯨ ꯌꯦꯡꯍꯜꯂꯝꯃꯤ꯫ ꯑꯃꯥꯏꯕꯗꯨꯅ ꯏꯔꯤꯛꯄꯨ ꯀꯨꯞꯅ ꯌꯦꯡꯂꯕ ꯃꯇꯨꯡ ꯑꯁꯨꯝꯅ ꯍꯥꯏꯔꯛꯏ, "ꯑꯉꯧ, ꯅꯪꯒꯤ ꯅꯆꯥꯅꯨꯄꯤꯗ ꯅꯥꯔꯤꯕ ꯑꯅꯥꯕꯁꯤꯗꯤ ꯑꯩꯈꯣꯏꯅ ꯌꯦꯡꯕ ꯉꯝꯒꯗꯕ ꯑꯅꯥꯕ ꯅꯠꯇꯦ꯫" ꯑꯃꯥꯏꯕꯗꯨꯒꯤ ꯋꯥꯗꯨ ꯇꯥꯕꯗ ꯁꯅꯥꯔꯩꯒ ꯑꯉꯧꯒꯗꯨ ꯌꯥꯝꯅ ꯀꯞꯂꯝꯃꯤ꯫ ꯑꯃꯥꯏꯕꯗꯨꯅ ꯍꯤꯗꯥꯛ ꯈꯔ ꯄꯤꯖꯗꯨꯅ ꯌꯦꯡꯁꯤ ꯍꯥꯏꯕꯗꯒꯤ ꯍꯤꯗꯥꯛ ꯄꯤꯖꯗꯨꯅ ꯌꯦꯡꯂꯝꯃꯤ꯫ ꯏꯔꯤꯛꯇꯤ ꯅꯣꯡꯃ ꯅꯣꯡꯃꯒꯤ ꯃꯁꯥ ꯑꯁꯨꯝ ꯑꯁꯨꯝ ꯁꯣꯟꯁꯤꯜꯂꯛꯏ꯫ ꯁꯅꯥꯔꯩ ꯀꯞꯇꯨꯅ, "ꯃꯣꯏ ꯃꯄꯥ, ꯑꯩ ꯏꯆꯥꯒꯤ ꯃꯇꯧꯁꯤ ꯌꯦꯡꯕ ꯉꯝꯗ꯭ꯔꯦ꯫ ꯊꯪꯅꯕ ꯈꯨꯜꯗ ꯑꯃꯥꯏꯕ ꯑꯃ ꯂꯩ ꯍꯥꯏ꯫ ꯃꯗꯨ ꯀꯧꯗꯨꯅ ꯏꯆꯥꯁꯦ ꯑꯃꯨꯛꯇ ꯌꯦꯡꯍꯟꯁꯤ꯫" "ꯃꯃꯥ, ꯐꯅ ꯍꯩꯕ ꯑꯃꯥꯏꯕ ꯀꯧꯔꯕꯁꯨ ꯏꯆꯥꯒꯤ ꯑꯅꯥꯕꯁꯤꯗꯤ ꯀꯅꯥꯅꯁꯨ ꯂꯥꯌꯦꯡꯕ ꯉꯝꯂꯔꯣꯏꯅꯦ ꯃꯃꯥ꯫" ꯑꯗꯨꯝꯅ ꯋꯥꯔꯤ ꯁꯥꯟꯅꯔꯤꯉꯩ ꯇꯥꯟꯖꯥꯗꯨꯗ ꯏꯔꯤꯛꯅ ꯃꯃꯥꯕꯨ ꯀꯧꯔꯝꯃꯤ꯫ ꯁꯅꯥꯔꯩꯁꯨ ꯃꯆꯥꯒꯤ ꯀꯥꯗ ꯆꯪꯂꯛꯏ꯫ "ꯏꯆꯥꯕꯨ ꯀꯩꯗꯧꯔꯒꯦ? ꯁꯦ, ꯏꯃꯥꯗ ꯍꯥꯏꯌꯨ꯫" ꯏꯔꯤꯛ ꯃꯤꯠꯂꯨ ꯄꯤꯔꯥꯡ ꯁꯤꯟꯊꯗꯨꯅ ꯑꯁꯨꯝꯅ ꯍꯥꯏꯔꯝꯃꯤ, "ꯏꯃꯥ, ꯉꯁꯤꯗꯤ ꯏꯇꯥ ꯂꯥꯏꯖꯗꯣ ꯌꯥꯝ ꯎꯅꯤꯡꯉꯤ꯫ ꯏꯇꯥ ꯂꯥꯏꯖꯗꯣ ꯑꯃꯨꯛꯇ ꯀꯧꯕꯤꯔꯨꯆꯣ꯫ ꯏꯃꯥꯒꯤ ꯏꯔꯤꯛ, ꯏꯃꯥꯕꯨ ꯀꯔꯤ ꯍꯥꯏꯌꯨ ꯍꯥꯏꯕꯅꯣ?" ꯏꯃꯥ, ꯄꯨꯝꯅꯃꯛꯁꯦ ꯅꯁꯥꯅ ꯂꯥꯟꯕ ꯉꯥꯛꯇꯅꯤ꯫ ꯔꯥꯖꯀꯨꯃꯥꯔꯅ ꯏꯇꯥ ꯂꯥꯏꯖꯕꯁꯨ ꯅꯨꯡꯁꯤꯕꯅꯤ꯫ ꯑꯩꯅ ꯔꯥꯖꯀꯨꯃꯥꯔꯕꯨ ꯏꯇꯣꯝꯇꯒꯤ ꯑꯣꯏꯅꯤꯡꯂꯨꯕꯅ ꯏꯃꯥꯗ ꯑꯣꯏꯗ ꯄꯥꯗꯕ ꯋꯥ ꯀꯌꯥ ꯍꯥꯏꯖꯤꯟꯈ꯭ꯔꯦ꯫ ꯄꯨꯝꯅꯃꯛꯁꯦ ꯅꯁꯥꯅ ꯋꯥꯈꯜ ꯊꯦꯜꯂꯨꯕꯗꯒꯤ ꯊꯣꯛꯈꯤꯕ ꯉꯥꯛꯇꯅꯤ꯫" ꯑꯁꯤ ꯍꯥꯏꯗꯨꯅ ꯏꯔꯤꯛꯇꯨ ꯀꯞꯂꯝꯃꯤ꯫ ꯁꯅꯥꯔꯩꯅ, "ꯏꯃꯥꯒꯤ ꯏꯕꯦꯝꯃ, ꯀꯔꯤꯒꯤ ꯀꯞꯂꯤꯕꯅꯣ? ꯏꯃꯥꯅ ꯆꯠꯇꯨꯅ ꯅꯇꯥ ꯂꯥꯏꯖꯕꯨ ꯀꯧꯔꯨꯒꯅꯤ꯫" ꯁꯅꯥꯔꯩꯗꯨ ꯂꯥꯏꯖꯒꯤ ꯃꯅꯥꯛꯇ ꯂꯥꯛꯂꯝꯃꯤ꯫ ꯂꯥꯏꯖ, ꯁꯅꯥꯔꯩꯅ ꯉꯁꯤ ꯊꯥꯖꯗꯅ ꯃꯈꯣꯏꯗ ꯂꯥꯛꯄꯗꯨ ꯎꯕꯗ ꯂꯥꯏꯖꯗꯨ ꯌꯥꯝꯅ ꯉꯛꯂꯝꯃꯤ꯫ ꯂꯥꯏꯖ ꯁꯅꯥꯔꯩꯗ ꯌꯦꯡꯗꯨꯅ, "ꯏꯃꯥ, ꯂꯥꯛꯂꯤꯕ꯭ꯔꯣ? ꯆꯪꯉꯛꯑꯣ꯫" ꯁꯅꯥꯔꯩ ꯃꯃꯤꯠꯇꯒꯤ ꯃꯄꯤ ꯇꯥꯗꯨꯅ, "ꯂꯥꯏꯖ, ꯅꯇꯥꯗꯨ ꯌꯥꯝ ꯀꯟꯅ ꯅꯥꯗꯨꯅ ꯂꯩꯔꯦꯅꯦ꯫" ꯂꯥꯏꯖ ꯏꯔꯤꯛ ꯅꯥꯗꯨꯅ ꯂꯩꯔꯦ ꯇꯥꯕꯗ ꯄꯥꯈꯠꯆꯔꯝꯃꯤ꯫ "ꯏꯃꯥ, ꯏꯇꯥꯕꯨ ꯀꯌꯥꯝ ꯀꯟꯅ ꯉꯝꯗꯕꯅꯣ?" "ꯂꯥꯏꯖ, ꯅꯇꯥꯗꯨ ꯂꯥꯌꯦꯡꯕ ꯉꯝꯂꯔꯣꯏ ꯍꯥꯏꯗꯅ ꯑꯃꯥꯏꯕꯅ ꯍꯥꯏꯅꯦ꯫ ꯅꯇꯥꯅ ꯅꯪꯕꯨ ꯁꯣꯟꯗꯨꯅ ꯑꯗꯨꯝ ꯂꯩꯔꯦ꯫ ꯅꯇꯥꯒꯤ ꯃꯅꯥꯛꯇ ꯑꯃꯨꯛꯇ ꯆꯠꯂꯨꯁꯤ꯫" ꯂꯥꯏꯖꯁꯨ ꯀꯞꯄꯛꯏ꯫ "ꯏꯃꯥ, ꯏꯇꯥꯕꯨ ꯂꯥꯌꯦꯡꯕ ꯉꯝꯂꯔꯣꯏꯗꯕ ꯂꯥꯏꯅꯥ ꯑꯃꯅ ꯅꯥꯔꯦ ꯍꯥꯏꯕ꯫ ꯏꯃꯥ, ꯑꯩ ꯂꯩꯔꯤꯉꯩꯗ ꯏꯇꯥꯕꯨ ꯀꯔꯤꯁꯨ ꯇꯧꯕ ꯌꯥꯔꯣꯏ꯫" ꯂꯥꯏꯖꯗꯣ ꯏꯔꯤꯛꯀꯤ ꯃꯅꯥꯛꯇ ꯆꯦꯟꯈꯤ꯫ ꯉꯁꯥꯏꯗꯒꯤ ꯁꯥꯟꯅꯔꯤꯕꯗꯨ ꯊꯝꯕꯥꯜꯁꯨ ꯇꯥꯔꯝꯃꯤ꯫ ꯊꯝꯕꯥꯜ ꯏꯃꯨꯡꯗꯒꯤ ꯊꯣꯛꯂꯛꯇꯨꯅ, "ꯁꯅꯥꯔꯩ, ꯏꯆꯥ ꯏꯔꯤꯛ ꯀꯔꯤꯁꯨ ꯇꯧꯔꯣꯏ꯫ ꯑꯩꯈꯣꯏ ꯃꯌꯥꯝ ꯂꯩꯔꯤꯕꯁꯤꯗꯤ꯫" "ꯊꯝꯕꯥꯜ, ꯅꯪ ꯑꯩꯕꯨ ꯋꯥꯔꯧꯒꯅꯨ꯫ ꯑꯩ ꯅꯈꯣꯏꯒꯤ ꯅꯐꯝꯗ ꯌꯥꯝꯅ ꯂꯥꯟꯈ꯭ꯔꯦ꯫" "ꯁꯅꯥꯔꯩ, ꯂꯥꯟꯗꯕ ꯉꯝꯕ ꯀꯅꯥꯕꯨ ꯂꯩꯕꯒꯦꯅꯦ? ꯑꯩꯁꯨ ꯀꯩꯁꯨ ꯈꯟꯗꯦ꯫ ꯏꯆꯥ ꯏꯔꯤꯛꯀꯤ ꯃꯅꯥꯛꯇ ꯆꯠꯁꯤ꯫" ꯑꯁꯤ ꯍꯥꯏꯗꯨꯅ ꯁꯅꯥꯔꯩꯒ ꯊꯝꯕꯥꯜꯒꯁꯨ ꯏꯔꯤꯛꯀꯤ ꯃꯅꯥꯛꯇ ꯂꯥꯛꯂꯝꯃꯤ꯫ ꯏꯔꯤꯛꯇꯨ ꯃꯥꯒꯤ ꯐꯃꯨꯡ ꯑꯗꯨꯗ ꯍꯤꯞꯇꯨꯅ ꯂꯩꯔꯤ꯫ ꯂꯥꯏꯖ ꯏꯔꯤꯛꯄꯨ ꯎꯕꯗ ꯃꯃꯤꯠꯇꯒꯤ ꯃꯄꯤ ꯂꯦꯞꯄ ꯂꯩꯇꯅ ꯇꯥꯔꯛꯏ꯫ ꯂꯥꯏꯖ ꯅꯨꯡꯁꯤꯔꯕ ꯈꯣꯟꯖꯦꯜꯅ ꯏꯔꯤꯛꯄꯨ ꯀꯧꯖꯩ, "ꯏꯇꯥ!" ꯏꯔꯤꯛꯇꯨ ꯂꯥꯏꯖꯗ ꯌꯦꯡꯂꯛꯏ꯫ ꯏꯔꯤꯛ ꯂꯥꯏꯖꯕꯨ ꯎꯕꯗ ꯃꯤꯠꯂꯨ ꯑꯅꯤꯗꯒꯤ ꯄꯤꯔꯥꯡ ꯃꯥꯁꯨ ꯍꯧꯅꯔꯨꯕ ꯇꯧꯗꯅ ꯁꯤꯟꯊꯔꯛꯏ꯫ "ꯏꯇꯥ, ꯀꯔꯤꯒꯤꯅꯣ ꯅꯪꯅ ꯑꯗꯨꯗ ꯂꯦꯞꯇꯨꯅ ꯂꯩꯔꯤꯕ? ꯅꯪ ꯑꯩꯕꯨ ꯍꯧꯖꯤꯛ ꯐꯥꯎꯕ ꯋꯥꯔꯧꯔꯤꯕ꯭ꯔꯥ? ꯍꯥꯏꯌꯨ ꯏꯇꯥ꯫ ꯑꯩ ꯅꯉꯣꯟꯗ ꯌꯥꯝ ꯂꯥꯟꯈ꯭ꯔꯦ꯫ ꯑꯩꯕꯨ ꯑꯃꯨꯛꯇ ꯉꯥꯛꯄꯤꯌꯨ꯫" ꯂꯥꯏꯖ ꯏꯔꯤꯛꯀꯤ ꯃꯅꯥꯛꯇ ꯆꯪꯂꯛꯇꯨꯅ, "ꯏꯇꯥ, ꯑꯗꯨꯝꯅ ꯍꯥꯏꯒꯅꯨ꯫ ꯏꯇꯥ ꯂꯥꯟꯗꯤ, ꯂꯥꯜꯂꯤꯕꯗꯤ ꯑꯩꯅꯤ ꯏꯇꯥ꯫ ꯏꯇꯥ, ꯏꯇꯣꯝꯇꯒꯤ ꯑꯣꯏꯅꯤꯡꯂꯨꯕꯅ ꯏꯇꯥꯎꯕꯨ ꯑꯩꯅ ꯃꯤꯔꯥꯏꯔꯨꯔꯦ꯫ ꯔꯥꯖꯀꯨꯃꯥꯔꯅꯁꯨ ꯏꯇꯥꯎꯕꯨ ꯅꯨꯡꯁꯤꯕꯅꯤ꯫" ꯏꯔꯤꯛꯅ ꯍꯥꯏꯔꯛꯂꯤꯕ ꯋꯥꯗꯨ ꯇꯥꯕꯗ ꯂꯥꯏꯖꯗꯨ ꯌꯥꯝꯅ ꯉꯛꯂꯝꯃꯤ꯫ ꯏꯔꯤꯛꯅ ꯑꯁꯦꯡꯕ ꯄꯨꯝꯕ ꯂꯥꯏꯖꯗ ꯂꯤꯔꯝꯃꯤ꯫ ꯂꯥꯏꯖꯅ, "ꯏꯇꯥ, ꯔꯥꯖꯀꯨꯃꯥꯔꯗꯤ ꯅꯪ ꯈꯛꯀꯤꯅꯤ ꯏꯇꯥ꯫" "ꯅꯠꯇꯦ, ꯅꯠꯇꯦ ꯏꯇꯥ, ꯔꯥꯖꯀꯨꯃꯥꯔꯗꯤ ꯏꯇꯥꯒꯤ꯫ ꯑꯩꯉꯣꯟꯗ ꯅꯥꯔꯤꯕ ꯑꯅꯥꯕꯁꯤꯗꯤ ꯂꯥꯌꯦꯡꯂꯕꯁꯨ ꯐꯕ ꯉꯝꯂꯔꯣꯏꯗꯕ ꯂꯥꯏꯅꯥꯅꯤ꯫" "ꯏꯇꯥ, ꯅꯪ ꯀꯔꯤꯒꯤ ꯑꯗꯨꯝꯅ ꯍꯥꯏꯔꯤꯕꯅꯣ? ꯑꯩ ꯂꯩꯔꯤꯉꯩꯗ ꯏꯇꯥ ꯀꯔꯤꯁꯨ ꯇꯧꯕ ꯌꯥꯔꯣꯏ꯫" ꯑꯁꯤ ꯍꯥꯏꯔꯝꯂꯒ ꯂꯥꯏꯖ ꯂꯥꯏꯅꯤꯡꯕ ꯑꯍꯜ ꯑꯃꯒꯤ ꯃꯅꯥꯛꯇ ꯂꯥꯛꯇꯨꯅ ꯃꯇꯥꯒꯤ ꯊꯋꯥꯏ ꯀꯟꯕꯤꯅꯕ ꯍꯥꯏꯖꯔꯝꯃꯤ꯫ ꯂꯥꯏꯅꯤꯡꯕ ꯑꯍꯜ ꯑꯗꯨꯅ ꯂꯥꯏꯖꯗ ꯆꯝꯄ꯭ꯔꯥ ꯑꯃ ꯄꯤꯔꯛꯂꯝꯃꯤ꯫ ꯆꯝꯄ꯭ꯔꯥꯗꯨꯒꯤ ꯃꯍꯤꯗꯨ ꯏꯔꯤꯛꯇ ꯄꯤꯊꯛꯎ ꯍꯥꯏꯅꯁꯨ ꯍꯥꯏꯔꯝꯃꯤ꯫ ꯂꯥꯏꯖꯅ ꯆꯝꯄ꯭ꯔꯥꯗꯨ ꯄꯨꯔꯛꯇꯨꯅ ꯏꯔꯤꯛꯇ ꯆꯝꯄ꯭ꯔꯥꯗꯨꯒꯤ ꯃꯍꯤ ꯑꯗꯨ ꯄꯤꯊꯛꯂꯝꯃꯤ꯫ ꯈꯨꯗꯛ ꯑꯗꯨꯗ ꯏꯔꯤꯛꯀꯤ ꯃꯁꯥꯗ ꯂꯩꯔꯝꯕ ꯑꯅꯥꯕ ꯄꯨꯝꯕ ꯐꯈꯤꯔꯝꯃꯤ꯫ ꯏꯔꯤꯛꯀ ꯂꯥꯏꯖꯒꯗꯨ ꯍꯥꯟꯅꯒꯨꯝꯅ ꯅꯨꯡꯁꯤꯅꯅ ꯑꯃꯨꯛ ꯇꯤꯟꯅꯔꯝꯃꯤ꯫ ꯏꯔꯤꯛꯅ ꯔꯥꯖꯀꯨꯃꯥꯔ ꯄꯥꯔꯤꯗ ꯑꯁꯦꯡꯕ ꯄꯨꯝꯕ ꯍꯥꯏꯔꯝꯃꯤ꯫ ꯄꯥꯔꯤꯅ ꯃꯄꯥ ꯅꯤꯡꯊꯧꯒ ꯃꯃꯥ ꯃꯍꯥꯔꯥꯅꯤꯒꯗ ꯍꯥꯏꯗꯨꯅ ꯅꯨꯃꯤꯠ ꯑꯐꯕ ꯑꯃ ꯌꯦꯡꯗꯨꯅ ꯃꯈꯣꯏ ꯑꯍꯨꯝ ꯂꯨꯍꯣꯡꯂꯝꯃꯤ꯫ ꯂꯥꯏꯖꯒ ꯏꯔꯤꯛꯀꯁꯨ ꯄꯣꯛꯃꯤꯟꯅꯕ ꯃꯆꯤꯟ ꯃꯅꯥꯎꯒꯨꯝꯅ ꯌꯥꯝꯅ ꯅꯨꯡꯁꯤꯅꯅ ꯂꯩꯃꯤꯟꯅꯔꯝꯃꯤ꯫ ꯃꯈꯣꯏ ꯑꯅꯤꯒꯤ ꯅꯨꯡꯁꯤꯅꯕꯗꯨ ꯎꯕꯗ ꯔꯥꯖꯀꯨꯃꯥꯔꯁꯨ ꯍꯔꯥꯎꯖꯔꯝꯃꯤ꯫ ꯑꯁꯨꯝꯅ ꯅꯨꯡꯉꯥꯏꯅ ꯄꯥꯟꯈꯤꯔꯝꯃꯤ꯫